ꯃꯃꯥꯡꯉꯩꯒꯤ ꯃꯇꯝ ꯑꯃꯗ ꯌꯥꯝꯅ ꯆꯥꯎꯁꯨ ꯆꯥꯎꯗꯕ, ꯌꯥꯝꯅꯁꯨ ꯄꯤꯛꯇꯕ ꯆꯤꯡꯌꯥꯏ ꯀꯧꯕ ꯂꯩꯄꯥꯛ ꯑꯃ ꯂꯩꯔꯝꯃꯤ꯫ ꯂꯩꯔꯤꯕ ꯂꯩꯄꯥꯛ ꯃꯌꯥꯝꯗꯒꯤ ꯆꯤꯡꯌꯥꯏꯅ ꯈ꯭ꯋꯥꯏꯗꯒꯤ ꯐꯖꯕ, ꯃꯤꯌꯥꯝꯅ ꯀꯣꯏꯕ ꯌꯥꯝꯅ ꯆꯠꯅꯕ ꯂꯩꯄꯥꯛ ꯑꯃꯁꯨ ꯑꯣꯏꯔꯝꯃꯤ꯫ ꯐꯖꯔꯕ ꯎꯃꯪ, ꯃꯈꯜ ꯃꯆꯨꯒꯤ ꯂꯩꯔꯥꯡ ꯀꯌꯥ, ꯁꯨꯔꯨꯡꯅꯆꯤꯡꯕꯁꯨ ꯂꯩꯔꯝꯃꯤ꯫ ꯆꯤꯡꯌꯥꯏ ꯂꯩꯄꯥꯛ ꯑꯗꯨꯗ ꯌꯥꯝꯅ ꯂꯥꯏꯔꯕ ꯂꯩꯁꯥꯕꯤ ꯑꯃꯈꯛ ꯂꯩꯔꯝꯃꯤ꯫ ꯃꯃꯤꯡꯅ ꯃꯤꯁꯅꯥ ꯍꯥꯏꯅ ꯀꯧꯔꯝꯃꯤ꯫ ꯍꯦꯟꯅ ꯂꯥꯏꯕꯛ ꯊꯤꯔꯤꯕꯗꯤ ꯑꯁꯨꯛ ꯂꯥꯏꯔꯕꯒꯤ ꯃꯊꯛꯇ ꯃꯄꯥ ꯑꯗꯨꯁꯨ ꯃꯇꯝ ꯆꯨꯞꯄꯗ ꯍꯤꯗꯥꯛ ꯉꯥꯎꯗꯨꯅꯇ ꯂꯩ꯫ ꯁꯦꯜ ꯇꯥꯟꯅꯕꯗꯤ ꯈꯜꯂꯝꯗꯦ, ꯃꯥꯒꯤ ꯍꯤꯗꯥꯛ ꯊꯛꯅꯕ ꯁꯦꯜ ꯄꯤꯌꯨ ꯍꯥꯏꯗꯨꯅ ꯑꯗꯨꯝ ꯅꯤꯔꯝꯃꯤ꯫ ꯄꯤꯗ꯭ꯔꯒꯅ ꯌꯨꯝꯒꯤ ꯄꯣꯠ-ꯆꯩ ꯊꯨꯒꯥꯏ ꯌꯦꯡꯈꯥꯏꯕ ꯇꯧꯔꯝꯃꯤ꯫ ꯃꯁꯤꯒꯤ ꯃꯔꯝꯅ ꯃꯃꯥ ꯇꯣꯝꯕꯤꯗꯨ ꯌꯥꯝꯅ ꯋꯥꯖꯔꯝꯃꯤ꯫ ꯃꯤꯀꯨꯞ ꯑꯃ ꯐꯥꯎꯕ ꯂꯦꯞꯇꯕ ꯃꯈꯩ ꯃꯆꯥꯅꯨꯄꯤ ꯅꯥꯏꯇꯣꯝꯄꯣꯛꯄꯤꯒꯤꯗꯃꯛꯇ ꯁꯨꯖ ꯅꯣꯝꯖꯔꯝꯃꯤ꯫ ꯅꯣꯡꯃꯒꯤ ꯅꯨꯃꯤꯠ ꯑꯃꯗꯅꯤ, ꯃꯤꯁꯅꯥꯅ ꯏꯪꯈꯣꯜꯗ ꯍꯪꯒꯥꯝ ꯍꯦꯛꯇꯨꯅ ꯂꯩꯔꯤꯉꯩ, ꯖꯨꯕꯣꯟꯗꯣ ꯇꯣꯝꯕꯤꯒ ꯏꯃꯨꯡꯗ ꯂꯥꯎꯅꯕ ꯍꯧꯔꯛꯂꯝꯃꯤ꯫ ꯃꯗꯨ ꯇꯥꯕꯗ ꯃꯤꯁꯅꯥ ꯌꯥꯝꯅ ꯅꯨꯡꯉꯥꯏꯇꯅ, "ꯍꯦ ꯏꯁꯣꯔ, ꯀꯔꯤꯅꯣ ꯅꯆꯥ ꯑꯩꯒꯤ ꯏꯐꯝꯗ ꯎꯍꯜꯂꯤꯕ, ꯇꯥꯍꯜꯂꯤꯕ ꯃꯌꯥꯝ ꯑꯁꯤꯕꯣ? ꯅꯨꯡꯊꯤꯜ ꯅꯨꯃꯤꯠ ꯀꯥꯡꯗꯕ ꯃꯈꯩ ꯑꯩ ꯌꯥꯝꯅ ꯋꯥꯔꯦ꯫ ꯑꯁꯨꯝꯅ ꯇꯥꯍꯟ ꯎꯍꯟꯕꯤꯒꯗꯕ ꯑꯣꯏꯔꯕꯗꯤ ꯀꯔꯤꯒꯤ ꯑꯩꯒꯤ ꯏꯃꯥ ꯏꯄꯥ ꯂꯩꯍꯟꯕꯤꯔꯝꯂꯤꯕꯅꯣ? ꯃꯃꯥ ꯃꯄꯥ ꯂꯩꯇꯕ ꯃꯆꯥ ꯍꯥꯏꯕꯗꯣ ꯑꯩ ꯑꯣꯏꯅꯤꯡꯂꯦ꯫" "ꯀꯗꯥꯏꯅꯣ? ꯅꯪꯅ ꯍꯧꯖꯤꯛꯇ ꯂꯣꯠꯁꯤꯟꯈꯤꯕ ꯁꯦꯜꯗꯨ ꯄꯤꯔꯛꯑꯣ꯫ ꯀꯗꯥꯏꯅꯣ ꯍꯥꯏꯕꯅꯦ?" "ꯃꯣꯏ ꯄꯥꯕꯨꯡ, ꯅꯪꯕꯨ ꯒ꯭ꯌꯥꯟ ꯈꯤꯇꯗꯤ ꯇꯥꯔꯣ ꯀꯩꯗꯧꯕꯒꯦ? ꯁꯦꯜꯁꯤꯡ ꯑꯗꯣ ꯅꯆꯥꯅꯨꯄꯤꯒꯤ ꯁꯦꯒꯥꯏꯔꯕ ꯐꯤꯔꯣꯜꯁꯤꯡ ꯑꯁꯦ ꯁꯤꯟꯒꯦ ꯍꯥꯏꯗꯨꯅ ꯌꯥꯝꯅ ꯋꯥꯅ ꯇꯨꯡꯁꯤꯟꯖꯕꯅꯤ꯫ ꯅꯪꯅ ꯑꯣꯏꯔꯣꯏꯗꯕꯗ ꯍꯤꯗꯥꯛ ꯊꯛꯇꯣꯛꯂꯒ ꯂꯣꯏꯅ ꯃꯥꯡꯍꯜꯂꯅꯤꯌꯦ꯫" ꯖꯨꯕꯣꯟ ꯁꯥꯎꯅ ꯇꯣꯝꯕꯤꯗ ꯈꯨꯄꯥꯛꯅ ꯊꯥꯔꯒ, "ꯀꯔꯤ? ꯍꯤꯗꯥꯛ ꯊꯛꯄꯕꯨ ꯑꯣꯏꯔꯣꯏꯗꯕ ꯀꯥꯏꯅ? ꯅꯪ ꯁꯦꯜꯗꯣ ꯄꯤꯒꯦ ꯍꯥꯏꯕ꯭ꯔꯥ, ꯄꯤꯔꯣꯏ ꯍꯥꯏꯕ꯭ꯔꯥ?" ꯇꯣꯝꯕꯤ ꯐꯅ ꯀꯟꯅꯗꯤ ꯄꯤꯗꯅꯕ ꯍꯣꯠꯅꯕꯅꯤ, ꯑꯗꯨꯕꯨ ꯎꯄꯥꯏ ꯂꯩꯇ꯭ꯔꯗꯨꯅ ꯁꯦꯜ ꯑꯗꯨ ꯖꯨꯕꯣꯟꯗ ꯄꯤꯈꯤꯔꯝꯃꯤ꯫ ꯇꯣꯝꯕꯤꯅ ꯌꯥꯝꯅ ꯋꯥꯅ ꯇꯥꯟꯖꯕ ꯁꯦꯜ ꯑꯗꯨ ꯖꯨꯕꯣꯟꯅ ꯄꯥꯏꯔꯒ ꯍꯔꯥꯎꯅ ꯃꯆꯤꯟ ꯑꯗꯨꯅ ꯄꯦꯟꯕ ꯅꯥꯏꯗꯕ ꯃꯈꯩ ꯆꯨꯞꯂꯝꯃꯤ꯫ ꯇꯣꯝꯕꯤ ꯀꯞꯂꯒ, "ꯃꯣꯏ ꯄꯥꯕꯨꯡ, ꯅꯪꯕꯨ ꯈꯤꯇ ꯋꯥꯈꯜ ꯇꯥꯔꯣ ꯀꯩꯗꯧꯕꯒꯦ? ꯑꯩꯒꯤ ꯈꯟꯗ꯭ꯔꯕꯁꯨ ꯅꯆꯥꯅꯨꯄꯤ ꯑꯁꯤꯒꯤꯗꯤ ꯈꯔ ꯈꯟꯕꯤꯌꯨ꯫" ꯖꯨꯕꯣꯟꯗꯨ ꯅꯣꯛꯂꯒ, "ꯑꯉꯥꯎꯕꯤ, ꯑꯩꯅ ꯌꯨ ꯊꯛꯏꯁꯦ ꯏꯆꯥꯅꯨꯄꯤꯒꯤꯗꯃꯛꯇ ꯈꯜꯂꯒꯅꯤꯅꯦꯍꯦ꯫ ꯑꯄꯪꯕꯤꯁꯤꯗꯤ꯫ ꯑꯦ, ꯑꯩ ꯆꯠꯂꯦ, ꯑꯩ ꯆꯠꯂꯦ꯫ ꯍꯜꯂꯛꯄꯗꯅꯦ, ꯆꯥꯛ ꯑꯗꯨ ꯂꯣꯏꯔꯝꯃꯨꯀꯣ꯫" ꯑꯁꯤ ꯍꯥꯏꯗꯨꯅ ꯍꯥꯏꯔꯪ ꯍꯥꯏꯔꯪ ꯆꯠꯈ꯭ꯔꯦ꯫ ꯃꯤꯁꯅꯥ ꯅꯨꯡꯉꯥꯏꯇꯅ ꯃꯃꯥꯒꯤ ꯃꯅꯥꯛꯇ ꯇꯞꯅ ꯐꯝꯊꯔꯒ, "ꯏꯃꯥ, ꯁꯦ, ꯇꯣꯛꯑꯣ꯫ ꯑꯩꯒꯤ ꯐꯤꯖꯣꯜꯁꯦ ꯌꯥꯝꯅ ꯃꯟꯕꯁꯨ ꯑꯣꯏꯗ꯭ꯔꯤ꯫ ꯀꯣꯟꯅ ꯑꯗꯨꯝ ꯂꯩꯔꯒ ꯂꯣꯏꯔꯦ꯫" ꯇꯣꯝꯕꯤ ꯃꯆꯥꯅꯨꯄꯤꯕꯨ ꯀꯣꯟꯁꯤꯟꯗꯨꯅ, "ꯕꯦꯝꯃ, ꯅꯪꯒꯤ ꯅꯔꯥꯏꯕꯛꯁꯦ ꯑꯣꯟꯊꯣꯛꯅꯁꯨ ꯊꯤꯈ꯭ꯔꯦꯗꯀꯣ꯫ ꯑꯩꯒꯤꯗꯤ ꯏꯃꯥ ꯏꯄꯥ ꯑꯅꯤꯃꯛ ꯁꯨꯅ ꯎꯖꯕ ꯐꯪꯂꯤꯕꯁꯦ, ꯃꯁꯤꯗꯒꯤ ꯍꯦꯟꯕ ꯀꯔꯤꯃꯠꯇ ꯂꯩꯇ꯭ꯔꯦ꯫ ꯃꯁꯤꯅ ꯍꯦꯟꯅ ꯅꯨꯡꯉꯥꯏꯖꯩ꯫ ꯑꯩ ꯑꯇꯣꯞꯄ ꯀꯔꯤꯁꯨ ꯄꯦꯟꯗꯕ ꯑꯝꯇ ꯂꯩꯇꯦ, ꯏꯃꯥ꯫" ꯇꯣꯝꯕꯤ ꯃꯄꯤꯗꯨ ꯇꯩꯊꯣꯛꯂꯒ, "ꯅꯄꯥꯕꯨꯡꯁꯦ ꯑꯁꯨꯝꯅ ꯇꯧꯔꯝꯕ ꯅꯠꯇꯦ꯫ ꯐꯠꯇꯕ ꯁꯤꯡꯒ ꯁꯪꯒ ꯇꯧꯈꯤꯕꯗꯒꯤ ꯑꯁꯨꯝꯅ ꯑꯣꯏꯈ꯭ꯔꯤꯕꯅꯤ꯫ ꯏꯃꯥ, ꯃꯁꯤ ꯑꯩꯈꯣꯏꯒꯤ ꯂꯥꯏꯕꯛꯅꯤ ꯍꯥꯏꯅ ꯈꯟꯇꯣꯛꯂꯁꯤ꯫ ꯇꯣꯛꯑꯣ, ꯑꯩ ꯀꯣꯕꯤꯁꯦ ꯍꯦꯛꯄ ꯑꯃꯨꯛꯇ ꯂꯣꯏꯁꯤꯜꯂꯨꯈꯤꯒꯦ꯫" "ꯍꯣꯏ, ꯍꯣꯏ, ꯍꯣꯏ, ꯐꯔꯦ, ꯐꯔꯦ꯫ ꯑꯗꯨꯗꯤ ꯍꯦꯛꯇꯣꯛꯎꯔꯣꯀꯣ꯫ ꯑꯩꯁꯨ ꯆꯥꯛ ꯑꯃꯨꯛꯇ ꯂꯣꯏꯁꯤꯜꯂꯨꯈꯤꯒꯦ꯫ ꯍꯣꯔꯦꯟꯅꯦ ꯀꯩꯊꯦꯜ ꯊꯣꯛꯄ ꯊꯦꯡꯉꯅꯤ꯫" ꯅꯨꯡꯊꯤꯜꯒꯤ ꯃꯇꯝꯗꯅꯤ꯫ ꯃꯤꯁꯅꯥꯅ ꯁꯨꯃꯥꯡꯗ ꯇꯣꯝꯕꯤꯒꯤ ꯀꯩꯊꯦꯜꯗ ꯌꯣꯟꯅꯅꯕ ꯍꯥꯏꯗꯨꯅ ꯐꯗꯤꯒꯣꯝꯁꯤꯡ ꯑꯗꯨ ꯃꯄꯨꯟ ꯃꯄꯨꯟ ꯄꯨꯟꯕꯤꯔꯝꯃꯤ꯫ ꯇꯟꯖꯥ ꯑꯗꯨꯗ ꯃꯥꯒꯤ ꯂꯨꯅ ꯇꯤꯟꯅꯖꯕꯤ ꯊꯥꯗꯣꯏꯁꯨ ꯂꯥꯛꯂꯝꯃꯤ꯫ ꯃꯤꯁꯅꯥ ꯃꯣꯃꯣꯟ ꯅꯣꯛꯂꯒ, "ꯊꯥꯗꯣꯏ, ꯌꯥꯝ ꯊꯥꯖꯗꯅ ꯀꯩ ꯂꯩꯔꯒꯦ? ꯃꯤꯒꯤ ꯃꯆꯥꯗꯤ ꯊꯕꯛ ꯌꯥꯝ ꯆꯤꯟꯈ꯭ꯔ ꯃꯥꯜꯂꯦꯗ꯫ ꯃꯇꯥ ꯑꯩ ꯂꯩꯔꯤ ꯍꯥꯏꯕꯒꯁꯦ ꯀꯥꯎꯈ꯭ꯔ ꯃꯥꯜꯂꯦ꯫ ꯁꯨꯛꯂꯥꯛ ꯂꯥꯛꯈꯤꯗ꯭ꯔꯦ꯫ ꯎꯗꯕꯁꯨ ꯀꯨꯏꯔꯦ ꯍꯥꯏꯗꯅꯅꯦ ꯑꯩ ꯂꯥꯛꯏꯅꯦ꯫" "ꯏꯇꯥ, ꯅꯪ ꯁꯥꯎꯔꯅꯨ꯫ ꯇꯁꯦꯡꯅ ꯍꯟꯗꯛ ꯃꯔꯛꯁꯦ ꯑꯩ ꯏꯁꯥ ꯀꯌꯥ ꯅꯨꯡꯉꯥꯏꯇꯕꯗꯨꯗ ꯃꯄꯥꯒ ꯑꯝꯇ ꯊꯣꯛꯇ꯭ꯔꯕꯅꯤ꯫" ꯊꯥꯗꯣꯏ ꯃꯤꯁꯅꯥꯅ ꯇꯧꯔꯤꯕ ꯊꯕꯛ ꯑꯗꯨꯗ ꯃꯇꯦꯡ ꯄꯥꯡꯁꯤꯟꯗꯨꯅ, "ꯑꯩꯁꯨ ꯈꯪꯉꯤꯗ, ꯏꯇꯥ ꯅꯨꯡꯁꯤꯕꯤ, ꯑꯩꯅ ꯁꯨꯝ ꯐꯥꯒꯤ ꯇꯧꯕꯅꯦꯕ꯫ ꯀꯩꯒꯤ ꯁꯥꯎꯗꯣꯏꯅꯣ?" ꯇꯣꯝꯕꯤ ꯏꯃꯨꯡꯗꯒꯤ ꯀꯩꯊꯦꯜ ꯆꯠꯅꯅꯕꯒꯤꯗꯃꯛ ꯊꯣꯔꯛꯂꯝꯃꯤ꯫ "ꯍꯥꯏ, ꯊꯥꯗꯣꯏ, ꯅꯪꯕꯨ ꯀꯣꯏꯔꯛꯂꯤꯕꯔꯣ?" ꯊꯥꯗꯣꯏ ꯃꯣꯃꯣꯟ ꯅꯣꯛꯂꯒ, "ꯍꯣꯏ, ꯃꯥ꯫" "ꯅꯪꯒꯤ ꯅꯇꯥꯔꯣꯏꯁꯦ ꯍꯟꯗꯛ ꯃꯔꯛ ꯃꯊ꯭ꯋꯥꯏ ꯌꯥꯝꯅ ꯅꯨꯡꯉꯥꯏꯇ꯭ꯔꯕꯅꯤ꯫ ꯅꯪ ꯂꯥꯛꯑꯗꯤꯅꯦ ꯈꯔ ꯐꯔꯅꯤ꯫" ꯊꯥꯗꯣꯏ ꯇꯥꯟ ꯆꯥꯔꯦ ꯈꯜꯂꯗꯨꯅ, "ꯑꯦ, ꯏꯃꯥ, ꯃꯤꯁꯅꯥꯁꯦ ꯑꯩꯒ ꯑꯋꯥꯡꯒꯤ ꯎꯃꯪ ꯑꯗꯨꯗꯅꯦ ꯉꯥꯏꯍꯥꯛ ꯀꯣꯏꯊꯣꯛꯆꯔꯨꯒꯦ ꯍꯥꯏꯕꯕꯨ꯫" "ꯍꯣꯏ, ꯍꯣꯏ, ꯇꯧꯕꯇꯕꯨꯅꯦ ꯉꯥꯏꯍꯥꯛ ꯌꯦꯡꯂꯒ ꯑꯗꯨꯝ ꯍꯜꯂꯛꯎꯀꯣ, ꯊꯦꯡꯅ ꯍꯟꯖꯤꯜꯂꯛꯀꯅꯨ꯫" ꯑꯇꯣꯞꯄ ꯂꯩꯕꯥꯛꯀꯤ ꯃꯤꯑꯣꯏ ꯀꯌꯥꯁꯨ ꯎꯃꯪ ꯑꯗꯨꯒꯤ ꯐꯖꯕ ꯌꯦꯡꯕ ꯂꯥꯛꯄ ꯃꯤ ꯃꯌꯥꯝꯁꯨ ꯊꯦꯡꯅꯒꯅꯤ꯫ ꯆꯦꯛꯁꯤꯟꯅ ꯆꯠꯂꯨꯀꯣ, ꯃꯤꯑꯣꯏ ꯐꯠꯇꯕ ꯃꯌꯥꯝ ꯂꯩꯕꯅꯤ ꯏꯆꯥꯁꯥ꯫ "ꯍꯣꯏ, ꯃꯥ꯫" "ꯑꯦ, ꯏꯆꯥ ꯊꯣꯏ, ꯑꯗꯨꯗꯤ ꯅꯇꯥ ꯊꯥꯗꯣꯏꯒꯅꯦ ꯉꯥꯏꯍꯥꯛ ꯀꯣꯏꯊꯣꯛꯎꯔꯣ꯫ ꯏꯃꯥꯁꯨ ꯀꯩꯊꯦꯜꯗ ꯆꯠꯂꯨꯈꯤꯒꯦꯀꯣ꯫" ꯑꯁꯤ ꯍꯥꯏꯗꯨꯅ ꯆꯠꯈꯤꯔꯝꯃꯤ꯫ ꯊꯥꯗꯣꯏ ꯍꯔꯥꯎꯅ, "ꯆꯠꯂꯣ ꯏꯇꯥ, ꯂꯣꯏꯁꯜꯂꯛꯑꯣ, ꯆꯠꯂꯁꯦꯕ꯫" ꯃꯤꯁꯅꯥ ꯅꯨꯡꯉꯥꯏꯇꯅ, "ꯏꯇꯥ, ꯑꯩꯒꯤꯗꯤ ꯐꯤꯖꯣꯜ ꯑꯍꯟꯕꯁꯨ ꯑꯝꯇ ꯂꯩꯇꯦ꯫ ꯀꯔꯝꯅ ꯂꯩꯁꯥꯕꯤ ꯑꯩꯅ ꯃꯤꯔꯛꯇ ꯇꯤꯟꯒꯅꯤ꯫" "ꯑꯁ, ꯅꯪꯁꯤꯅ ꯇꯞꯆꯈꯤꯕꯁꯤꯅ꯫ ꯐꯔꯦꯁꯦ, ꯑꯩꯈꯣꯏꯒꯤ ꯌꯨꯝꯗ ꯆꯠꯂꯁꯦ, ꯑꯗꯨꯒ ꯂꯣꯏꯁꯤꯜꯂꯨꯔꯁꯦ꯫ ꯐꯤꯖꯣꯜꯗꯣ ꯑꯩꯉꯣꯟꯗꯒꯤ ꯑꯃ ꯂꯧꯔꯣ꯫" "ꯐꯔꯦ ꯑꯗꯨꯗꯤ ꯊꯥꯗꯣꯏ, ꯅꯪ ꯉꯥꯏꯍꯥꯛ ꯂꯩꯔꯝꯃꯨꯀꯣ, ꯑꯩ ꯄꯣꯠꯆꯩꯁꯤꯡꯁꯦ ꯑꯝꯇ ꯂꯣꯏꯁꯤꯟꯗꯨꯅ ꯊꯅꯝꯈꯤꯒꯦ꯫" ꯑꯁꯤ ꯍꯥꯏꯗꯨꯅ ꯆꯪꯈ꯭ꯔꯦ꯫ ꯃꯤꯀꯨꯞ ꯈꯔꯒꯤ ꯃꯇꯨꯡꯗ ꯑꯅꯤꯗꯨ ꯊꯥꯗꯣꯏꯒꯤ ꯃꯌꯨꯝꯗ ꯂꯥꯛꯂꯝꯃꯤ꯫ ꯊꯥꯗꯣꯏꯅ ꯃꯥꯒꯤ ꯎꯄꯨ ꯃꯅꯨꯡꯗꯒꯤ ꯑꯉꯥꯡꯕ ꯃꯆꯨꯒꯤ ꯐꯤꯖꯣꯜ ꯑꯃ ꯄꯨꯊꯣꯛꯇꯨꯅ ꯄꯤꯔꯝꯃꯤ꯫ ꯃꯤꯁꯅꯥꯗꯤ ꯑꯉꯥꯡꯕ ꯃꯆꯨ ꯌꯥꯝꯅ ꯄꯥꯝꯖꯕꯒ ꯌꯥꯝꯅ ꯆꯥꯟꯅꯅ ꯊꯥꯗꯣꯏꯅꯒ ꯄꯤꯔꯛꯄꯒ ꯌꯥꯝꯅ ꯍꯔꯥꯎꯖꯔꯝꯃꯤ꯫ ꯊꯥꯗꯣꯏ ꯃꯤꯁꯅꯥꯅ ꯌꯥꯝꯅ ꯍꯔꯥꯎꯖꯕꯗꯨ ꯎꯕꯗ ꯅꯨꯡꯉꯥꯏꯖꯔꯝꯃꯤ꯫ "ꯐꯤꯔꯣꯜ ꯁꯦꯠꯇ꯭ꯔꯤꯉꯩꯗꯅꯦ ꯑꯩ ꯈꯔ ꯍꯥꯟꯅ ꯀꯦꯁꯟꯕꯤꯔꯒꯦ ꯂꯥꯛꯑꯣ꯫" ꯑꯁꯤ ꯍꯥꯏꯗꯨꯅ ꯀꯦꯕꯤꯔꯝꯃꯤ꯫ ꯂꯣꯏꯔꯕꯗ ꯐꯤꯖꯣꯜ ꯁꯦꯠꯍꯜꯂꯦ꯫ ꯃꯤꯁꯅꯥꯗꯤ ꯍꯥꯟꯅꯗꯒꯤ ꯐꯖꯕꯒ ꯉꯁꯤꯅ ꯑꯃꯨꯛ ꯑꯅꯧꯕ ꯐꯤꯖꯣꯜ ꯑꯃꯗꯤ ꯈꯔ ꯀꯦꯁꯟꯕꯗꯨꯒ ꯂꯥꯏꯒꯤ ꯃꯆꯥꯗꯨ ꯃꯥꯟꯈ꯭ꯔꯦ꯫ ꯃꯤꯁꯅꯥ ꯃꯤꯡꯁꯦꯜꯗ ꯇꯥꯔꯤꯕ ꯃꯍꯥꯛ ꯃꯁꯥꯃꯛꯀꯤ ꯁꯛꯐꯝ ꯑꯗꯨꯗ ꯉꯛꯅ ꯌꯦꯡꯖꯔꯒ, "ꯑꯦ, ꯊꯥꯗꯣꯏ, ꯁꯤꯕꯨ ꯑꯩꯔꯣ?" "ꯍꯩꯃꯥ, ꯅꯪꯕꯨ ꯅꯍꯥꯟ ꯃꯈꯩ ꯅꯁꯥꯒꯤ ꯅꯁꯛꯀ ꯈꯪꯖꯗ꯭ꯔꯕꯣ?" "ꯅꯠꯇꯦ, ꯑꯩ ꯌꯥꯝ ꯃꯥꯟꯖꯗꯦ ꯍꯥꯏꯕ ꯅꯪꯕꯨ꯫ ꯑꯁ, ꯅꯪꯒꯤ ꯐꯤꯔꯣꯜꯁꯦ ꯌꯥꯝꯅ ꯐꯖꯩ꯫ ꯑꯩꯁꯨ ꯍꯌꯦꯡꯋꯥꯏ ꯁꯦꯜ ꯄꯥꯏꯔꯀꯥꯟꯗ ꯁꯤꯒ ꯆꯞ ꯃꯥꯟꯅꯕ ꯑꯃ ꯂꯩꯒꯦꯀꯣ꯫" "ꯃꯤꯁꯅꯥ, ꯐꯤꯖꯣꯜꯁꯦ ꯅꯪꯒꯤꯅꯦ꯫ ꯑꯩꯅ ꯅꯪꯉꯣꯟꯗ ꯄꯤꯒꯦ ꯈꯟꯗꯨꯅ ꯂꯩꯔꯒ ꯊꯝꯂꯕꯅꯦ, ꯇꯟꯖꯥ ꯆꯥꯕ ꯅꯨꯃꯤꯠꯇ ꯄꯤꯒꯦ ꯍꯥꯏꯗꯅ꯫" ꯃꯤꯁꯅꯥ ꯅꯨꯡꯉꯥꯏꯇꯅ, "ꯊꯥꯗꯣꯏ, ꯑꯗꯨꯝꯅ ꯇꯧꯒꯅꯨꯗ꯫ ꯑꯩ ꯑꯍꯟꯕ ꯐꯤꯖꯣꯜ ꯀꯩꯁꯨ ꯄꯥꯝꯗꯦ꯫ ꯅꯪꯒꯤ ꯑꯗꯨꯝ ꯑꯣꯏꯌꯨ꯫ ꯑꯩꯒꯤꯗꯤ ꯀꯣꯟꯅ ꯁꯦꯜ ꯂꯩꯔꯀꯥꯟꯗ ꯂꯩꯖꯔꯒꯦ꯫" ꯊꯥꯗꯣꯏ ꯃꯤꯁꯅꯥꯒꯤ ꯂꯦꯡꯖꯨꯝꯗ ꯄꯥꯏꯔꯒ, "ꯑꯗꯨꯝꯅ ꯀꯔꯤꯒꯤ ꯆꯤꯟꯊꯤꯔꯤꯅꯣ? ꯅꯣꯡꯃ ꯀꯩꯊꯦꯜꯗ ꯏꯕꯥꯅꯤ ꯆꯠꯄ ꯅꯨꯃꯤꯠꯇ ꯅꯪꯅ ꯃꯁꯤꯒꯤ ꯐꯤꯖꯣꯜ ꯑꯁꯤꯗ ꯃꯨꯟꯅ ꯌꯦꯡꯗꯨꯅ ꯂꯩ꯫ ꯂꯩꯗꯤ ꯂꯩꯅꯤꯡ, ꯁꯦꯜꯗꯤ ꯁꯨꯗ꯫ ꯅꯪꯅ ꯇꯧꯈꯤꯕꯗꯣ ꯑꯩ ꯎꯍꯧꯏ꯫" ꯃꯤꯁꯅꯥ ꯈꯪꯍꯧꯗꯦ ꯃꯄꯤ ꯇꯥꯔꯛꯂꯝꯃꯤ꯫ ꯈꯥꯝꯕ ꯉꯝꯗ꯭ꯔꯗꯨꯅ ꯊꯥꯗꯣꯏꯕꯨ ꯆꯦꯠꯆꯦꯠ ꯀꯣꯟꯁꯤꯟꯗꯨꯅ ꯀꯞꯆꯔꯝꯃꯤ꯫ "ꯏꯇꯥ, ꯅꯪꯁꯦ ꯃꯄꯣꯛ ꯈꯨꯗꯤꯡ ꯑꯩꯒꯤ ꯃꯔꯨꯞ ꯑꯣꯏꯅ ꯐꯪꯖꯒꯦꯀꯣ꯫" ꯊꯥꯗꯣꯏ ꯃꯣꯃꯣꯟ ꯅꯣꯛꯂꯒ, "ꯊꯦꯡꯈ꯭ꯔꯅꯤꯌꯦ, ꯆꯠꯅꯅꯕ ꯇꯧꯔꯁꯦ꯫" ꯑꯁꯤ ꯍꯥꯏꯗꯨꯅ ꯑꯅꯤꯗꯨ ꯍꯥꯏꯅꯈꯤꯕ ꯎꯃꯪ ꯑꯗꯨ ꯇꯝꯅ ꯂꯥꯛꯂꯝꯃꯤ꯫ ꯃꯐꯝ ꯑꯗꯨꯗ ꯑꯇꯣꯞꯄ ꯂꯩꯄꯥꯛꯇꯒꯤ ꯃꯤꯑꯣꯏ ꯀꯌꯥ ꯑꯃꯁꯨ ꯎꯃꯪ ꯑꯗꯨꯕꯨ ꯌꯦꯡꯕ ꯂꯥꯛꯂꯝꯃꯤ꯫ ꯑꯃꯔꯣꯝꯗ ꯑꯇꯣꯞꯄ ꯂꯩꯄꯥꯛ ꯑꯃꯗ ꯏꯅꯥꯛ ꯀꯩꯔꯥꯛ ꯌꯥꯝꯅ ꯈꯨꯟꯕ ꯆꯥꯎꯇꯣꯟ ꯑꯃꯁꯨꯡ ꯂꯥꯡꯂꯦꯟꯒꯤ ꯏꯃꯨꯡ ꯑꯃ ꯂꯩꯔꯝꯃꯤ꯫ ꯃꯈꯣꯏ ꯑꯅꯤꯒꯤꯁꯨ ꯅꯥꯏꯇꯣꯝ ꯄꯣꯛꯆꯕ ꯃꯆꯥꯅꯨꯄꯥ ꯑꯃꯈꯛ ꯂꯩꯔꯝꯃꯤ꯫ ꯃꯃꯤꯡꯅ ꯂꯨꯆꯤꯡꯕ ꯍꯥꯏꯅ ꯀꯧꯔꯝꯃꯤ꯫ ꯂꯨꯆꯤꯡꯕ, ꯋꯥꯡ ꯌꯥꯝꯅ ꯆꯥꯎꯕ, ꯃꯁꯛ ꯃꯇꯧ ꯌꯥꯝꯅ ꯐꯖꯕ, ꯑꯋꯥꯠꯄ ꯂꯩꯇ꯭ꯔꯕ, ꯍꯦꯛ ꯌꯦꯡꯕꯗ ꯅꯨꯄꯥꯗ ꯅꯨꯄꯥ ꯃꯥꯟꯕ, ꯂꯩꯁꯥꯕꯤ ꯀꯌꯥꯒꯤ ꯊꯃꯣꯏ ꯍꯨꯕ ꯉꯝꯕ ꯄꯥꯈꯪ ꯑꯃꯁꯨꯅꯤ꯫ ꯂꯨꯆꯤꯡꯕꯁꯨ ꯃꯍꯥꯛꯀꯤ ꯄꯤꯛꯂꯤꯉꯩꯗꯒꯤ ꯂꯨꯅ ꯇꯤꯟꯅꯖꯔꯛꯄ ꯃꯇꯥꯎ ꯄꯥꯏꯈꯣꯝꯕꯒ ꯄꯨꯟꯅ ꯃꯤꯁꯅꯥ ꯍꯣꯏꯅ ꯀꯣꯏꯕ ꯂꯥꯛꯂꯤꯕ ꯎꯃꯪ ꯑꯗꯨꯗ ꯂꯥꯛꯂꯝꯃꯤ꯫ ꯄꯥꯏꯈꯣꯝꯕꯅ, "ꯏꯇꯥꯎ, ꯇꯨ, ꯌꯦꯡꯉꯨ, ꯃꯁꯤꯒꯤ ꯇꯦꯅꯋꯥꯁꯦ ꯐꯖꯗ꯭ꯔꯥ?" "ꯅꯪꯅ ꯇꯦꯅꯋꯥ ꯎꯕ ꯌꯥꯗꯦ, ꯐꯖꯩꯇ ꯍꯥꯏꯔꯒ ꯂꯩ꯫ ꯅꯪꯒꯤ ꯅꯨꯄꯤꯗꯣ ꯇꯦꯅꯋꯥ ꯑꯣꯏꯅ ꯂꯧꯒꯦ ꯂꯧꯔꯣ, ꯑꯗꯨꯅ ꯐꯔꯅꯤ꯫" "ꯑꯁ, ꯅꯪ ꯍꯦꯛ ꯂꯧ, ꯑꯩꯗꯤ ꯈ꯭ꯋꯥꯏꯗꯒꯤ ꯃꯁꯛ ꯐꯖꯕꯤ ꯑꯃ ꯂꯧꯅꯤ꯫" ꯑꯁꯨꯝꯅ ꯉꯥꯡꯅꯔꯤꯉꯩ ꯇꯥꯟꯖꯥ ꯑꯗꯨꯗ ꯇꯦꯅꯋꯥ ꯑꯗꯨꯅ ꯃꯤꯔꯣꯜ ꯂꯣꯜꯂꯛꯏ꯫ "ꯍꯦ ꯄꯥꯈꯪ ꯑꯅꯤ, ꯅꯈꯣꯏ ꯑꯅꯤꯒꯤ ꯋꯥꯔꯤꯗꯣ ꯑꯩ ꯇꯥꯅꯤꯡꯗ꯭ꯔꯦ꯫ ꯅꯥꯀꯣꯡꯁꯦ ꯏ ꯖꯣꯔꯣ ꯖꯣꯔꯣ ꯍꯩꯊꯔꯦ꯫ ꯑꯗꯨꯅꯅꯦ, ꯀꯗꯥꯏꯗꯅꯣꯃ ꯆꯠꯂꯒ ꯉꯥꯡꯅꯔꯨꯔꯣ ꯆꯠꯂꯣ꯫" ꯋꯥꯐꯝꯗꯨ ꯇꯥꯕꯗ ꯂꯨꯆꯤꯡꯕ ꯑꯃꯗꯤ ꯄꯥꯏꯈꯣꯝꯕꯗꯨ ꯄꯨꯡꯉꯛ ꯍꯦꯛ ꯉꯛꯂꯦ꯫ ꯄꯥꯏꯈꯣꯝꯕꯅ, "ꯍꯩꯃꯥ, ꯅꯪꯗꯤ ꯃꯤꯔꯣꯜ ꯉꯥꯡꯕꯒꯁꯨ ꯍꯩꯕꯣꯏꯔꯦ?" ꯇꯦꯅꯋꯥ ꯑꯗꯨꯅ, "ꯑꯩ ꯈꯛꯇ ꯅꯠꯇꯦꯗ, ꯎꯃꯪ ꯑꯁꯤꯗ ꯂꯩꯔꯤꯕ ꯊꯋꯥꯏ ꯄꯥꯟꯕ ꯖꯤꯕ ꯈꯨꯗꯤꯡꯃꯛ ꯃꯤꯔꯣꯜ ꯉꯥꯡꯕꯁꯨ ꯍꯩꯕꯅꯤ, ꯑꯗꯨꯒꯅꯦ, ꯈꯪꯕꯁꯨ ꯉꯝꯕꯅꯤ꯫ ꯅꯈꯣꯏꯕꯨ ꯎꯃꯪ ꯑꯁꯤ ꯆꯪꯗ꯭ꯔꯤꯉꯩ ꯃꯤꯔꯣꯜ ꯈꯪꯕ ꯑꯃꯗꯤ ꯉꯥꯡꯕ ꯉꯝꯕ ꯖꯤꯕꯁꯤꯡꯒꯤ ꯆꯥꯛꯇꯥꯐꯝ ꯎꯃꯪ ꯍꯥꯏꯅ ꯊꯥꯍꯧꯔꯤꯕ ꯑꯗꯨꯕꯨ ꯄꯥꯕꯤꯔꯛꯇꯕ꯭ꯔꯣ?" ꯋꯥꯗꯨ ꯇꯥꯕꯗ ꯂꯨꯆꯤꯡꯕ ꯑꯃꯗꯤ ꯄꯥꯏꯈꯣꯝꯕꯗꯨ ꯏꯀꯥꯏꯔꯗꯨꯅ ꯃꯀꯣꯛ ꯍꯣꯠꯆꯤꯟꯅꯗꯨꯅ ꯃꯐꯝ ꯑꯗꯨꯗꯒꯤ ꯅꯥꯟꯊꯣꯔꯛꯂꯝꯃꯤ꯫ ꯁꯣꯝꯗꯅ ꯃꯤꯁꯅꯥ ꯑꯃꯁꯨꯡ ꯊꯥꯗꯣꯏ ꯑꯗꯨ ꯃꯈꯨꯠꯇ ꯍꯋꯥꯏ ꯆꯅꯥ ꯈꯔ ꯄꯥꯏꯔꯗꯨꯅ ꯁꯥꯟꯅꯗꯨꯅ ꯂꯩꯔꯤꯕ ꯌꯣꯡꯁꯤꯡ ꯑꯗꯨꯗ ꯄꯤꯖꯔꯝꯃꯤ꯫ ꯃꯤꯁꯅꯥ ꯍꯔꯥꯎꯅ, "ꯊꯥꯗꯣꯏ, ꯅꯨꯡꯁꯤꯗ꯭ꯔꯥ ꯃꯣꯏꯒꯤ ꯃꯇꯧꯁꯦ?" ꯊꯥꯗꯣꯏ ꯃꯤꯁꯅꯥꯅ ꯌꯥꯝꯅ ꯍꯔꯥꯎꯅ ꯅꯣꯛꯆꯕ ꯃꯌꯥꯝ ꯑꯗꯨ ꯎꯔꯒ ꯃꯊꯃꯣꯏꯗ ꯑꯁꯨꯝꯅ ꯈꯟꯖꯔꯝꯃꯤ, "ꯑꯣ, ꯏꯇꯥꯁꯤ ꯀꯌꯥꯗ ꯍꯔꯥꯎꯖꯔꯤꯕꯅꯣ꯫ ꯃꯌꯨꯝꯗꯗꯤ ꯃꯃꯥꯒꯤ ꯅꯨꯡꯉꯥꯏꯇꯕꯕꯨ ꯈꯟꯒꯗ꯭ꯔꯥ? ꯃꯄꯥꯅ ꯍꯤꯗꯥꯛ ꯊꯛꯆꯤꯟꯗꯨꯅ ꯑꯋꯥꯕ ꯄꯤꯕꯕꯨ ꯎꯔꯒ ꯀꯞꯆꯕ꯫ ꯑꯗꯨꯕꯨ ꯃꯐꯝ ꯑꯁꯤꯗꯗꯤ ꯀꯌꯥꯗ ꯍꯔꯥꯎꯅ ꯅꯣꯛꯆꯔꯤꯕꯅꯣ?" ꯊꯥꯗꯣꯏꯅ ꯃꯨꯟꯅ ꯌꯦꯡꯂꯝꯕꯗꯨ ꯎꯕꯗ ꯃꯤꯁꯅꯥ ꯃꯁꯥꯗꯨ ꯅꯣꯝꯂꯒ, "ꯊꯥꯗꯣꯏ, ꯀꯩꯗꯧꯔꯒꯦ? ꯅꯪꯅ ꯃꯨꯟꯅ ꯌꯦꯡꯉꯤꯗꯨꯕꯣ? ꯑꯩꯁꯤꯕꯨ ꯑꯃꯨꯛꯇ ꯐꯥꯎꯕ ꯎꯗꯕꯒꯤ ꯃꯑꯣꯡꯗ꯫" ꯊꯥꯗꯣꯏ ꯈꯪꯕꯣꯏ ꯂꯥꯛꯄꯣꯏ, "ꯑꯁ, ꯈꯪꯕꯨ ꯈꯪꯉꯤꯍꯦ꯫ ꯍꯣ ꯏꯕꯦꯝꯃ, ꯅꯪꯁꯦ ꯉꯁꯤꯗꯤ ꯌꯥꯝ ꯐꯖꯕ꯫ ꯑꯩ ꯐꯥꯎ ꯅꯪꯉꯣꯟꯗ ꯉꯥꯎꯔꯤ, ꯅꯪꯒꯤ ꯐꯖꯕꯗꯨ ꯎꯕꯗ꯫" ꯃꯤꯁꯅꯥ ꯅꯣꯛꯂꯒ, "ꯊꯥꯗꯣꯏ, ꯅꯪꯁꯤꯗꯤ ꯃꯊꯣꯡ ꯆꯥꯗꯕ ꯋꯥ ꯉꯥꯛꯇ꯫ ꯀꯥꯟꯅꯗꯦ, ꯑꯁ꯭ꯋꯥꯏꯁꯦ ꯌꯥꯝ ꯐꯖꯩꯌꯦ꯫ ꯑꯁꯤꯗ ꯑꯝꯇ ꯆꯠꯂꯨꯁꯤ꯫" ꯑꯁꯤ ꯍꯥꯏꯗꯨꯅ ꯊꯥꯗꯣꯏꯒꯤ ꯃꯈꯨꯠ ꯑꯗꯨꯕꯨ ꯆꯤꯡꯗꯨꯅ ꯄꯨꯔꯝꯃꯤ꯫ ꯑꯁꯨꯝ ꯆꯤꯡꯗꯨꯅ ꯂꯥꯛꯄꯅ ꯃꯤꯁꯅꯥ ꯃꯥꯒꯤ ꯐꯅꯦꯛꯇꯨ ꯅꯥꯟꯊꯒꯗꯧꯔꯦ ꯍꯥꯏꯗꯨꯅ ꯊꯥꯗꯣꯏꯒꯤ ꯃꯈꯨꯠ ꯑꯗꯨꯕꯨ ꯊꯥꯗꯣꯛꯂꯒ ꯐꯅꯦꯛ ꯑꯗꯨ ꯆꯦꯠꯅ ꯐꯖꯅ ꯁꯦꯠꯆꯤꯜꯂꯝꯃꯤ꯫ ꯑꯗꯨꯒ ꯍꯟꯅ ꯐꯥꯎꯕ ꯌꯦꯡꯗꯅ ꯊꯥꯗꯣꯏꯒꯤ ꯃꯈꯨꯠ ꯑꯗꯨꯕꯨ ꯆꯤꯡꯗꯨꯅ ꯄꯨꯔꯝꯃꯤ꯫ ꯃꯤꯁꯅꯥꯅ, "ꯊꯥꯗꯣꯏ, ꯇꯨ, ꯑꯁꯤꯒꯤ ꯆꯨꯝꯕ꯭ꯔꯩ ꯃꯄꯥꯁꯦ ꯌꯥꯝ ꯐꯖꯗ꯭ꯔꯥ?" ꯑꯁꯤ ꯍꯥꯏꯗꯨꯅ ꯃꯣꯃꯣꯟ ꯅꯣꯛꯆꯔꯝꯃꯤ꯫ ꯃꯤꯀꯨꯞ ꯈꯔꯒꯤ ꯃꯇꯨꯡꯗ ꯁꯥꯃꯨ ꯃꯃꯥ ꯃꯆꯥ ꯑꯃ ꯆꯠꯇꯨꯅ ꯂꯩꯔꯝꯃꯤ꯫ ꯃꯗꯨ ꯎꯕꯗ ꯃꯤꯁꯅꯥ ꯍꯔꯥꯎꯅ, "ꯑꯌꯥ, ꯊꯥꯗꯣꯏ, ꯁꯥꯃꯨ ꯃꯃꯥ ꯃꯆꯥꯁꯦ ꯌꯥꯝ ꯅꯨꯡꯁꯤꯅꯗ꯭ꯔꯥ?" "ꯅꯨꯡꯁꯤꯗ꯭ꯔꯥ ꯍꯥꯏꯕꯅꯤ꯫ ꯀꯩꯒꯤꯅꯣ ꯅꯪ ꯁꯨꯡꯈꯨꯝ ꯈꯨꯝꯗ꯭ꯔꯤꯗꯨꯕꯣ?" ꯑꯁꯤ ꯍꯦꯛ ꯍꯥꯏꯕ ꯂꯣꯏꯕꯒꯗꯤ ꯈꯪꯍꯧꯗꯦ, ꯊꯥꯗꯣꯏꯕꯨ ꯃꯤꯁꯅꯥꯒꯤ ꯍꯦꯛ ꯃꯤꯠꯃꯥꯡꯗ ꯃꯈ꯭ꯋꯥꯡ ꯅꯝꯗꯨꯅ ꯂꯦꯞꯂꯛꯂꯝꯃꯤ꯫ ꯃꯇꯧ ꯑꯗꯨ ꯎꯕꯗ ꯃꯤꯁꯅꯥ ꯉꯛꯅ ꯃꯥꯅ ꯉꯁꯥꯏ ꯃꯈꯩ ꯊꯥꯗꯣꯏꯅꯤ ꯈꯟꯗꯨꯅ ꯈꯨꯠ ꯆꯤꯡꯗꯨꯅ ꯄꯨꯔꯛꯂꯤꯕ ꯑꯁꯤ ꯀꯅꯥꯅꯣ ꯍꯥꯏꯗꯨꯅ ꯇꯨꯡ ꯑꯣꯟꯊꯣꯛꯇꯨꯅ ꯌꯦꯡꯂꯨꯕ ꯃꯇꯝꯗꯗꯤ, ꯋꯥꯡ ꯆꯥꯎꯔꯕ, ꯃꯁꯛ ꯃꯇꯧ ꯐꯖꯔꯕ, ꯑꯅꯥꯟꯕ ꯐꯤꯖꯣꯜ ꯁꯦꯠꯄ ꯅꯨꯄꯥ ꯑꯃꯈꯛ ꯑꯣꯏꯔꯝꯂꯦ꯫ ꯃꯗꯨ ꯎꯕꯗ ꯅꯨꯄꯥ ꯑꯗꯨꯒꯤ ꯃꯈꯨꯠ ꯑꯗꯨꯕꯨ ꯐꯠ ꯊꯥꯗꯣꯛꯂꯒ ꯏꯀꯥꯏꯅ ꯃꯃꯥꯏ ꯑꯗꯨ ꯄꯤꯛꯇꯛ ꯇꯧꯕ ꯃꯈꯨꯠ ꯑꯅꯤꯗꯨꯅ ꯈꯨꯝꯖꯤꯟꯗꯨꯅ ꯂꯩꯈ꯭ꯔꯦ꯫ ꯅꯨꯄꯥꯗꯨ ꯑꯇꯩ ꯀꯅꯥꯁꯨ ꯅꯠꯇꯦ, ꯂꯨꯆꯤꯡꯕꯅꯤ꯫ ꯂꯨꯆꯤꯡꯕ ꯉꯁꯥꯏ ꯃꯈꯩꯗꯤ ꯃꯤꯁꯅꯥꯗꯨ ꯃꯁꯛ ꯎꯗꯕꯅꯤ꯫ ꯑꯗꯨꯕꯨ ꯍꯧꯖꯤꯛꯇꯤ ꯎꯖꯔꯕꯗ ꯄꯨꯡꯉꯥꯎ ꯍꯦꯛ ꯉꯥꯎꯈ꯭ꯔꯦ꯫ ꯂꯨꯆꯤꯡꯕꯅ, "ꯏꯆꯜ ꯍꯥꯏꯅ ꯍꯦꯛꯇ ꯀꯧꯔꯒꯦ꯫ ꯀꯔꯤꯒꯤꯅꯣ ꯃꯥꯏ ꯈꯨꯝꯖꯤꯜꯂꯤꯗꯤ? ꯏꯀꯥꯏꯔꯤꯕ ꯍꯥꯏꯕꯗꯨꯔꯥ? ꯁꯛꯈꯪꯗꯕ ꯄꯥꯈꯪ ꯑꯃꯒꯤ ꯈꯨꯗꯥꯡ ꯆꯤꯡꯗꯨꯅ ꯄꯨꯕ ꯌꯥꯕ ꯄꯨꯔꯒ?" ꯋꯥꯗꯨ ꯇꯥꯕꯗ ꯃꯤꯁꯅꯥ ꯃꯃꯥꯏꯗꯨ ꯍꯥꯡꯗꯣꯛꯂꯒ ꯏꯀꯥꯏꯅ, "ꯏꯕꯨꯡ, ꯑꯩ ꯁꯣꯏꯈ꯭ꯔꯦ꯫ ꯑꯩꯗꯤ ꯑꯩꯒꯤ ꯏꯇꯥ ꯊꯥꯗꯣꯏꯁꯦ ꯑꯣꯏꯔꯕꯣꯏ ꯅꯤꯡꯂꯨꯔꯦ꯫ ꯑꯩꯅ ꯃꯥꯏ ꯊꯛꯄꯅ ꯌꯦꯡꯁꯨ ꯌꯦꯡꯖꯍꯧꯗ꯭ꯔꯦ꯫ ꯋꯥꯔꯧꯕꯤꯅꯨꯀꯣ꯫" ꯑꯁꯤ ꯍꯥꯏꯗꯨꯅ ꯊꯥꯗꯣꯏꯗ ꯑꯣꯟꯁꯤꯜꯂꯒ, "ꯅꯪꯁꯨ ꯉꯁꯥꯏ ꯃꯈꯩ ꯍꯥꯏꯔꯛꯄ ꯀꯩꯗꯧꯒꯦ? ꯑꯩꯅꯗꯤ ꯅꯪꯕꯨ ꯀꯟꯅ ꯀꯟꯅ ꯀꯧꯏ, ꯅꯪꯅꯗꯤ ꯁꯨꯛꯇꯥ ꯇꯥꯗ꯭ꯔꯒ꯫" ꯂꯨꯆꯤꯡꯕ ꯃꯣꯃꯣꯟ ꯅꯣꯛꯂꯒ, "ꯀꯩꯁꯨ ꯀꯥꯏꯗꯦꯗ, ꯀꯔꯤꯒꯤ ꯋꯥꯔꯧꯗꯣꯏꯅꯣ? ꯑꯗꯣ ꯏꯕꯨꯡ, ꯏꯕꯨꯡꯁꯨ ꯍꯥꯏꯔꯛꯄ ꯀꯩꯗꯧꯒꯦ? ꯃꯤꯁꯛ ꯑꯣꯟꯅꯔꯦ ꯍꯥꯏꯗꯅ꯫ ꯑꯩꯅ ꯆꯤꯡꯂꯦꯅ ꯑꯗꯨꯝ ꯑꯩꯒꯤ ꯇꯨꯡ ꯏꯟꯅꯔꯛꯏꯁꯤꯕꯨ ꯏꯕꯨꯡꯁꯨ ꯂꯥꯟꯗꯦ ꯍꯥꯏꯕ ꯌꯥꯔꯣꯏꯌꯦ꯫" ꯂꯨꯆꯤꯡꯕ ꯃꯣꯃꯣꯟ ꯅꯣꯛꯂꯒ, "ꯑꯩꯗꯤ ꯍꯦꯂꯣꯏ ꯅꯠꯇ꯭ꯔꯒꯅ ꯂꯥꯏꯔꯦꯝꯕꯤ ꯑꯃꯅ ꯆꯤꯡꯗꯨꯅ ꯄꯨꯔꯕꯣꯏ ꯅꯤꯡꯂꯨꯔꯦ꯫ ꯋꯥꯈꯜ ꯑꯃꯗ ꯇꯥꯎꯔꯨꯔꯦ꯫ ꯅꯪꯅ ꯍꯔꯥꯎꯅ ꯃꯐꯝ ꯑꯁꯤ ꯌꯦꯡꯖꯕ ꯑꯗꯨꯗꯅꯦ, ꯅꯪꯒꯤ ꯅꯨꯡꯉꯥꯏꯕꯗꯣ ꯀꯥꯏꯍꯟꯅꯤꯡꯗꯦ ꯍꯥꯏꯗꯨꯅ ꯀꯩꯝꯇ ꯍꯥꯏꯗꯕꯅꯤ꯫ ꯍꯣꯏ, ꯁꯤꯒꯤꯗꯃꯛꯇꯗꯤ ꯑꯩꯁꯨ ꯂꯥꯜꯂꯤ꯫" ꯇꯟꯖꯥ ꯑꯗꯨꯗ ꯄꯥꯏꯈꯣꯝꯕꯁꯨ ꯂꯥꯛꯂꯗꯨꯅ ꯁꯣꯔ ꯊꯕꯦꯠ ꯊꯕꯦꯠ ꯍꯣꯜꯂꯒ, "ꯑꯁ, ꯏꯇꯥꯎ, ꯅꯪꯕꯨ ꯉꯥꯎꯔꯕꯣ? ꯁꯣꯝꯗꯅ ꯑꯩꯅ ꯅꯪꯒ ꯆꯠꯃꯤꯟꯅꯔꯤꯅ ꯑꯗꯨꯝ ꯈꯜꯂꯒ ꯑꯉꯥꯎꯕꯒꯨꯝꯅ ꯋꯥꯔꯤ ꯁꯥ ꯁꯥꯗꯨꯅ ꯏꯇꯣꯝꯇ, ꯑꯗꯨꯒ ꯁꯨꯡꯈꯨꯝ ꯈꯨꯝꯃꯛꯇꯦꯅ ꯌꯦꯡꯊꯣꯔꯛꯄꯗꯗꯤ ꯅꯪꯗꯤ ꯑꯗꯨꯝ ꯂꯩꯔꯝꯗ꯭ꯔꯦ꯫" ꯂꯨꯆꯤꯡꯕ ꯄꯥꯏꯈꯣꯝꯕꯒꯤ ꯅꯪꯒꯟꯗ ꯈꯨꯖꯤꯟꯅ ꯁꯤꯛꯂꯝꯃꯤ꯫ ꯄꯥꯏꯈꯣꯝꯕ ꯑꯋꯥ ꯆꯩꯅꯥꯗꯨ ꯈꯥꯡꯂꯒ ꯁꯨꯒꯠꯂꯝꯃꯤ꯫ ꯃꯇꯝꯗꯨꯗ ꯃꯃꯥꯡ ꯑꯗꯨꯗ ꯅꯨꯄꯤ ꯑꯅꯤ ꯂꯦꯞꯄꯗꯨ ꯎꯔꯨꯕꯗ ꯍꯔꯥꯎꯅ, "ꯏꯁ, ꯏꯁ, ꯏꯁ, ꯑꯁ, ꯑꯦ, ꯂꯥꯏꯒꯤ ꯃꯆꯥ ꯉꯥꯛꯇꯔꯅꯤ ꯁꯤꯕꯣ? ꯑꯩꯒꯤ ꯃꯤꯠꯇ ꯎꯔꯤꯁꯤꯕꯨ ꯑꯣꯟꯊꯣꯛ ꯐꯖꯈ꯭ꯔꯦ꯫ ꯀꯩꯀꯩ ꯃꯤꯡ ꯀꯧꯒꯦ ꯅꯈꯣꯏ ꯑꯅꯤꯕꯣ?" ꯊꯥꯗꯣꯏ ꯄꯥꯏꯈꯣꯝꯕꯕꯨ ꯀꯣꯛꯇꯒꯤꯅ ꯇꯣꯟ ꯐꯥꯎꯕ ꯌꯦꯡꯂꯒ, "ꯅꯪꯅ ꯃꯤꯡ ꯍꯪꯂꯒ ꯑꯩꯈꯣꯏꯅ ꯍꯦꯛꯇ ꯍꯥꯏꯒꯗꯕ ꯅꯠꯇꯦ꯫" ꯂꯨꯆꯤꯡꯕꯅ, "ꯏꯆꯜ ꯑꯅꯤ, ꯁꯥꯎꯈꯤꯅꯨ꯫ ꯑꯩ ꯏꯇꯥꯎꯁꯦ ꯋꯥ ꯉꯥꯡꯕ ꯍꯩꯖꯗꯕꯅꯤ꯫ ꯃꯕꯨꯛꯆꯦꯜꯗꯤ ꯌꯥꯝ ꯁꯦꯡꯖꯕꯅꯤ꯫" "ꯑꯩꯒꯤꯕꯨꯗꯤ ꯃꯤꯁꯅꯥ ꯀꯧꯖꯩ, ꯏꯃꯥꯟꯅꯕꯤꯒꯤꯅ ꯊꯥꯗꯣꯏ ꯀꯧꯕꯅꯤ꯫" "ꯑꯗꯨꯗꯤ ꯏꯇꯥꯎ, ꯈ꯭ꯋꯥꯏ ꯐꯖꯕꯤꯁꯤꯅ ꯅꯪꯒꯤ ꯑꯣꯏꯔꯣ, ꯑꯗꯨꯒ ꯈꯔ ꯀꯨꯆꯨ ꯂꯩꯁꯤꯜꯂꯒ ꯔꯥꯁꯤ ꯂꯩꯕꯤꯁꯤꯅ ꯑꯩꯒꯤ ꯑꯣꯏꯔꯒꯦ꯫" ꯊꯥꯗꯣꯏ ꯁꯥꯎꯅ ꯄꯥꯏꯈꯣꯝꯕꯗ ꯌꯦꯡꯂꯒ ꯃꯤꯁꯅꯥꯒꯤ ꯃꯈꯨꯠ ꯆꯤꯡꯗꯨꯅ ꯆꯠꯈ꯭ꯔꯦ꯫ ꯄꯥꯏꯈꯣꯝꯕ ꯄꯥꯈꯠꯅ, "ꯑꯦ, ꯏꯇꯥꯎ, ꯂꯥꯛꯑꯣ, ꯑꯝꯇ ꯇꯥꯟꯅꯔꯨꯁꯦ꯫ ꯅꯨꯄꯤꯁꯦ ꯑꯩ ꯀꯣꯏꯗꯕ ꯌꯥꯗꯦ꯫ ꯑꯩꯅ ꯀꯨꯆꯨ ꯈꯔ ꯁꯦꯡꯗꯦ ꯍꯥꯏꯔꯨꯕꯒꯤ ꯁꯥꯎꯔ ꯃꯥꯜꯂꯦꯅꯦꯍꯦ꯫" "ꯑꯁ, ꯅꯪꯁꯤꯗꯤꯕꯀꯣ, ꯋꯥ ꯉꯥꯡꯉꯤꯅꯦꯅ ꯍꯥꯏꯕ ꯌꯥꯕ ꯌꯥꯗꯕ ꯄꯪꯍꯥꯏꯗ ꯍꯥꯏ꯫ ꯗꯣ, ꯑꯩ ꯋꯥꯒ ꯑꯝꯇ ꯍꯥꯏꯖꯔꯔꯣꯏ꯫ ꯅꯨꯄꯤ ꯑꯅꯤꯁꯤꯕꯨ ꯀꯗꯥꯏꯗꯒꯤꯅꯣ? ꯑꯝꯇꯗꯤ ꯈꯪꯗꯣꯛꯍꯧꯁꯦ ꯍꯥꯏꯕ꯫ ꯑꯩ ꯌꯥꯝ ꯄꯥꯝꯖꯔꯦ ꯍꯥꯏꯕ꯫" "ꯅꯪ ꯉꯥꯡꯗꯅ ꯂꯩꯍꯧꯔꯣ, ꯑꯩ ꯆꯠꯂꯦ, ꯍꯦꯂꯣꯏ ꯇꯥꯟꯅꯕ꯫" ꯑꯁꯤ ꯍꯥꯏꯗꯨꯅ ꯃꯤꯁꯅꯥꯕꯨ ꯀꯧꯔ ꯀꯧꯔꯗꯨꯅ ꯇꯥꯟꯅꯔꯝꯃꯤ꯫ ꯄꯥꯏꯈꯣꯝꯕꯁꯨ ꯃꯇꯨꯡ ꯏꯟꯅꯈꯤꯔꯝꯃꯤ꯫ ꯂꯨꯆꯤꯡꯕꯅ, "ꯏꯆꯜ ꯑꯅꯤ, ꯅꯈꯣꯏ ꯑꯅꯤ ꯌꯥꯝ ꯁꯥꯎꯔ ꯃꯥꯜꯂꯦ꯫ ꯏꯇꯥꯎꯁꯦ ꯃꯕꯨꯛꯇꯗꯤ ꯀꯩꯁꯨ ꯂꯩꯇꯕꯅꯤꯀꯣ꯫" ꯊꯥꯗꯣꯏ ꯃꯣꯃꯣꯟ ꯅꯣꯛꯂꯒ, "ꯏꯕꯨꯡ, ꯁꯥꯎꯗꯦꯗ꯫ ꯑꯩꯈꯣꯏꯁꯨ ꯅꯨꯃꯤꯗꯥꯡ ꯌꯧꯁꯤꯜꯂꯛꯑꯦꯅ ꯊꯦꯡꯈ꯭ꯔꯅꯤ ꯍꯥꯏꯗꯨꯅꯅꯦ ꯌꯨꯝꯗ ꯍꯜꯂꯒꯦ ꯇꯧꯕꯅꯤ꯫" ꯄꯥꯏꯈꯣꯝꯕ ꯍꯔꯥꯎꯅ, "ꯑꯗꯣ ꯊꯥꯗꯣꯏ, ꯅꯪ ꯇꯁꯦꯡꯅ ꯁꯥꯎꯗ꯭ꯔꯦꯀꯣ?" ꯊꯥꯗꯣꯏ ꯃꯣꯃꯣꯟ ꯅꯣꯛꯂꯒ, "ꯁꯥꯎꯗꯤꯌꯦ, ꯀꯩꯒꯤ ꯁꯥꯎꯗꯣꯏꯅꯣ ꯏꯕꯨꯡ?" ꯄꯥꯏꯈꯣꯝꯕ ꯃꯥꯒꯤ ꯊꯃꯣꯏ ꯃꯄꯥ ꯑꯗꯨꯗ ꯄꯥꯏꯔꯒ, "ꯑꯁ, ꯉꯁꯤꯗꯤ ꯆꯥꯛ ꯆꯥꯗ꯭ꯔꯁꯨ ꯌꯥꯗꯧ ꯃꯥꯜꯂꯤꯍꯦ꯫ ꯑꯗꯣ ꯅꯪ ꯁꯥꯎꯗ꯭ꯔꯕꯅꯤꯅ ꯑꯩꯒꯤ ꯇꯥꯂꯣꯏ ꯑꯣꯏꯔꯗꯧꯅꯤꯀꯣ꯫" ꯊꯥꯗꯣꯏꯗꯣ ꯃꯤꯠ ꯐꯩꯖꯩ ꯌꯦꯡꯂꯒ, "ꯅꯪꯁꯤꯕꯨ ꯏꯁꯣꯔꯅ ꯁꯦꯝꯕ ꯁꯥꯕ ꯂꯣꯏꯗꯕ ꯃꯤꯔꯣ? ꯑꯗꯨꯛ ꯌꯥꯝꯅ ꯆꯒꯠꯅꯩꯗꯨꯕꯣ? ꯑꯩꯈꯣꯏ ꯊꯦꯡꯈ꯭ꯔꯦ, ꯀꯣꯟꯅ ꯊꯦꯡꯅꯔꯁꯤ, ꯆꯠꯂꯒꯦ꯫" "ꯑꯁ, ꯃꯤꯁꯅꯥ, ꯅꯨꯃꯤꯗꯥꯡꯁꯨ ꯑꯣꯏꯁꯤꯜꯂꯛꯑꯦ, ꯅꯨꯄꯤ ꯅꯣꯏ ꯅꯇꯣꯝꯇ ꯆꯠꯈꯤꯕꯗꯣ ꯅꯨꯡꯉꯥꯏꯇꯦ꯫ ꯌꯨꯝ ꯐꯥꯎꯕ ꯑꯗꯨꯝ ꯊꯤꯟꯕꯤꯔꯝꯃꯒꯦ꯫" ꯃꯤꯁꯅꯥ ꯀꯔꯤ ꯍꯥꯏꯗꯣꯏꯅꯣ ꯈꯪꯗꯗꯨꯅ ꯊꯥꯗꯣꯏꯗ ꯑꯣꯏꯅ ꯌꯦꯡꯂꯛꯂꯝꯃꯤ꯫ ꯊꯥꯗꯣꯏ ꯃꯤꯠꯌꯦꯡ ꯑꯗꯨ ꯈꯪꯂꯗꯨꯅ, "ꯏꯕꯨꯡ ꯍꯣꯏ, ꯌꯨꯝꯃꯛ ꯌꯧꯗ꯭ꯔꯕꯁꯨ ꯑꯁ꯭ꯋꯥꯏ ꯐꯥꯎꯕꯗꯪ ꯆꯠꯃꯤꯟꯅꯔꯁꯤ꯫" ꯋꯥꯁꯤ ꯍꯥꯏꯔꯗꯨꯅ ꯃꯔꯤꯗꯨ ꯆꯠꯅ ꯆꯠꯅ ꯋꯥꯔꯤ ꯁꯥꯟꯅꯗꯨꯅ ꯃꯌꯨꯝꯗ ꯊꯝꯕꯤꯔꯝꯃꯤ꯫ ꯅꯨꯃꯤꯠ ꯑꯁꯤꯒꯤ ꯅꯨꯃꯤꯗꯥꯡꯒꯤ ꯃꯇꯝꯗꯅꯤ꯫ ꯂꯨꯆꯤꯡꯕꯗꯤ ꯇꯁꯦꯡꯅ ꯃꯤꯁꯅꯥꯒꯤ ꯋꯥꯈꯜꯗ ꯈꯟꯗꯨꯅ ꯂꯩꯔꯦ꯫ ꯆꯥꯔꯁꯨ, ꯆꯠꯂꯁꯨ, ꯎꯏꯁꯤꯜꯂꯁꯨ ꯃꯤꯁꯅꯥꯒꯤ ꯃꯤꯁꯅꯥ ꯉꯥꯛꯇꯃꯛ ꯎꯔꯦ꯫ ꯃꯁꯤꯗꯒꯤ ꯇꯨꯝꯕ ꯌꯥꯗ꯭ꯔꯗꯨꯅ ꯐꯃꯨꯡ ꯃꯌꯥꯏꯗ ꯈꯣꯡꯒ꯭ꯔꯥꯏ ꯆꯜꯂꯗꯨꯅ ꯃꯃꯤꯠ ꯑꯗꯨ ꯆꯦꯖꯦꯠ ꯎꯏꯁꯤꯟꯗꯨꯅ ꯃꯣꯃꯣꯟ ꯅꯣꯛꯇꯨꯅ ꯂꯩꯔꯝꯃꯤ꯫ ꯑꯁꯨꯝꯅ ꯑꯍꯤꯡꯗꯨꯃ ꯍꯧꯈ꯭ꯔꯦ꯫ ꯃꯊꯪꯒꯤ ꯅꯨꯃꯤꯠꯇꯅꯤ꯫ ꯂꯨꯆꯤꯡꯕꯒꯤ ꯃꯃꯥ ꯂꯥꯡꯂꯦꯟꯅ, "ꯍꯩ, ꯏꯕꯨꯡꯉꯣ, ꯅꯪꯕꯨ ꯊꯦꯡꯗ꯭ꯔꯤꯕꯔꯣ? ꯅꯨꯃꯤꯠꯅ ꯋꯥꯡꯂꯀꯥꯟꯁꯤꯗ ꯍꯧꯖꯤꯛ ꯐꯥꯎꯕ ꯍꯧꯒꯠꯇ꯭ꯔꯤꯕꯁꯤꯕꯨ ꯀꯔꯤꯒꯤꯅꯣ?" ꯂꯨꯆꯤꯡꯕ ꯍꯀꯥꯝ ꯋꯥ ꯋꯥ ꯆꯜꯂꯒ, "ꯑꯁ, ꯏꯃꯥ, ꯏꯃꯥ, ꯅꯪ ꯏꯁꯧ ꯌꯥꯝ ꯂꯥꯡꯉꯦ꯫ ꯅꯪꯁꯤꯗꯤꯅꯦ, ꯑꯩ ꯉꯔꯥꯡ ꯑꯍꯤꯡ ꯇꯨꯝꯗꯗꯨꯅ ꯇꯧꯕꯅꯦꯕ꯫" "ꯑꯍꯤꯡꯗ ꯍꯨꯔꯥꯟꯕ ꯆꯠꯂꯨꯔꯕ꯭ꯔꯣ ꯅꯪꯕꯣ?" "ꯑꯁ, ꯏꯃꯥ, ꯅꯪꯁꯤꯗꯤꯕ, ꯃꯤ ꯇꯨꯝꯕ ꯌꯥꯖꯗꯕꯗꯨꯕꯨ꯫ ꯍꯣ, ꯍꯧꯒꯠꯂꯣ, ꯍꯧꯒꯠꯂꯣ, ꯌꯥꯝ ꯊꯨꯅ ꯍꯧꯒꯠꯂꯣ꯫ ꯑꯗꯨꯒꯅꯦ, ꯅꯆꯤꯟ ꯅꯌꯥ ꯇꯦꯡꯊꯣꯛꯂꯒ ꯀꯩꯊꯦꯜꯗꯅꯦ ꯑꯃꯨꯛꯇ ꯆꯠꯂꯨ ꯂꯥꯎ꯫ ꯄꯣꯠ ꯆꯩ ꯈꯔ ꯂꯩꯒꯗꯧꯕꯅꯤ꯫ ꯅꯄꯥꯕꯨꯡꯗꯤ ꯑꯌꯨꯛ ꯉꯟꯇꯥꯅ ꯊꯕꯛ ꯆꯠꯊꯣꯛꯈ꯭ꯔꯦ꯫ ꯑꯗꯨꯅꯅꯦ, ꯅꯪꯅ ꯑꯣꯏꯅ ꯆꯠꯂꯣ꯫" ꯂꯨꯆꯤꯡꯕ ꯌꯥꯝ ꯇꯟꯅ, "ꯑꯁ, ꯏꯃꯥ, ꯅꯪ ꯑꯗꯨꯝ ꯆꯠꯂꯨꯔꯣꯕ?" "ꯍꯩ, ꯆꯤꯡꯌꯥꯏ ꯈꯨꯜꯗꯅꯤꯅꯦ ꯅꯪꯕꯣ꯫ ꯑꯗꯨ ꯇꯥꯅ ꯅꯃꯥ ꯏꯇꯣꯝꯇ ꯆꯠꯄꯗꯣ ꯅꯨꯡꯉꯥꯏꯇꯦ ꯍꯥꯏꯗꯨꯅ ꯇꯧꯕꯅꯤꯅꯦ꯫" ꯂꯨꯆꯤꯡꯕ ꯃꯤꯠꯇꯣ ꯈꯪꯂꯥꯎ ꯂꯥꯎꯅ ꯄꯥꯡꯊꯣꯛꯂꯒ, "ꯀꯔꯤ? ꯆꯤꯡꯌꯥꯏ ꯈꯨꯜ ꯍꯥꯏꯕ? ꯑꯦ, ꯑꯗꯨꯗꯤ ꯏꯃꯥ, ꯑꯩ ꯂꯣꯏꯁꯤꯜꯂꯨꯔꯒꯦ꯫" ꯑꯁꯤ ꯍꯥꯏꯗꯨꯅ ꯐꯃꯨꯡ ꯑꯗꯨꯗꯒꯤ ꯐꯠ ꯀꯨꯝꯊꯔꯛꯇꯨꯅ ꯂꯣꯏꯁꯤꯟꯅꯕꯒꯤꯗꯃꯛ ꯆꯦꯟꯈꯤꯔꯝꯃꯤ꯫ ꯂꯥꯡꯂꯦꯟ ꯉꯛꯅ, "ꯇꯧꯔꯤꯁꯤ ꯌꯦꯡꯉꯨꯅꯦ ꯃꯁꯦ, ꯃꯁꯤ ꯑꯉꯥꯡꯁꯤꯗꯤꯕ꯫ ꯃꯥꯅ ꯆꯤꯡꯌꯥꯏ ꯈꯨꯜ ꯄꯜꯂꯒ ꯑꯁꯨꯛ ꯌꯥꯝꯅ ꯍꯔꯥꯎꯔꯤꯕꯁꯤꯅ ꯀꯔꯤꯕꯨ ꯂꯩꯕꯅꯣ ꯈꯪꯗꯦꯅꯦ꯫" ꯉꯥꯏꯍꯥꯛꯀꯤ ꯃꯇꯨꯡꯗꯅꯤ ꯂꯨꯆꯤꯡꯕꯗꯣ ꯄꯥꯏꯈꯣꯝꯕꯒ ꯄꯨꯟꯅ ꯆꯤꯡꯌꯥꯏ ꯈꯨꯜꯗ ꯀꯩꯊꯦꯜꯗ ꯃꯃꯥꯅ ꯍꯥꯏꯔꯛꯄ ꯄꯣꯠꯆꯩꯁꯤꯡ ꯑꯗꯨ ꯂꯩꯕ ꯂꯥꯛꯂꯝꯃꯤ꯫ ꯄꯥꯏꯈꯣꯝꯕꯅ, "ꯏꯇꯥꯎ, ꯅꯪꯒꯤꯗꯤ ꯈꯪꯗꯦ, ꯑꯩꯗꯤ ꯊꯥꯗꯣꯏꯗꯣ ꯉꯁꯤ ꯍꯦꯛꯇ ꯅꯨꯡꯁꯤ ꯍꯥꯏꯔꯗꯧꯅꯤ꯫" "ꯑꯁ, ꯑꯗꯨ ꯂꯥꯏꯔꯤ, ꯃꯣꯏ ꯊꯣꯔꯛꯇ꯭ꯔꯗꯤ ꯃꯌꯨꯝ ꯆꯪꯕꯁꯨ ꯅꯨꯡꯉꯥꯏꯇꯦ꯫ ꯃꯣꯏ ꯊꯣꯛꯂꯛꯄ ꯍꯥꯟꯅ ꯂꯥꯏ ꯈꯨꯔꯨꯝꯁꯤꯀꯣ꯫" ꯄꯥꯏꯈꯣꯝꯕ ꯃꯈꯨꯠ ꯑꯅꯤꯗꯣ ꯂꯣꯟꯅꯔꯒ ꯁ꯭ꯋꯔꯒ ꯊꯛꯇ ꯌꯦꯡꯈꯠꯂꯒ, "ꯍꯦ ꯏꯁꯣꯔ, ꯑꯩꯒꯤ ꯊꯥꯗꯣꯏꯗꯣ ꯊꯣꯛꯄꯤꯔꯛꯄꯤ꯫" ꯑꯁꯨꯝꯅ ꯍꯦꯛ ꯍꯥꯏꯕ ꯂꯣꯏꯕꯒ ꯀꯔꯤꯒꯨꯝꯕ ꯄꯣꯠꯁꯛ ꯑꯃꯗ ꯅꯦꯠꯁꯤꯜꯂꯝꯃꯤ꯫ ꯑꯗꯨꯒ ꯌꯦꯡꯂꯨꯕ ꯃꯇꯝꯗꯗꯤ ꯁꯟꯊꯤꯗ ꯅꯦꯠꯄ ꯑꯣꯏꯔꯝꯃꯤ꯫ ꯃꯗꯨ ꯎꯕꯗ ꯂꯨꯆꯤꯡꯕ ꯋꯥꯟꯊꯕ ꯃꯈꯩ ꯅꯣꯛꯂꯒ, "ꯑꯁ, ꯏꯇꯥꯎ, ꯅꯪꯗꯤ ꯏꯁꯣꯔꯅ ꯆꯥꯜꯂꯤꯍꯦ꯫ ꯁꯣꯏꯗꯅ ꯊꯣꯔꯛꯑꯅꯤ ꯅꯪꯒꯤ ꯍꯦꯂꯣꯏꯗꯣ꯫" ꯄꯥꯏꯈꯣꯝꯕ ꯁꯥꯎꯅ ꯃꯃꯤꯠ ꯐꯩꯖꯩ ꯌꯦꯡꯂꯒ, "ꯅꯃꯥꯏꯗꯨꯗꯅꯦ ꯁꯟꯊꯤꯁꯤꯅ ꯊꯣꯝꯃꯛꯀꯅꯤ꯫ ꯃꯁꯤꯒꯤ ꯁꯟꯁꯤꯁꯨ ꯂꯝꯕꯤ ꯃꯌꯥꯏꯁꯤꯗ ꯃꯊꯧ ꯂꯩꯇꯗꯅ ꯀꯔꯤꯒꯤ ꯑꯃꯥꯡꯕ ꯐꯥꯏꯖꯤꯜꯂꯝꯃꯤꯅꯣꯕ? ꯑꯁ, ꯅꯨꯄꯤ ꯅꯨꯡꯁꯤ ꯍꯥꯏꯔꯝꯗꯥꯏꯁꯤꯗ ꯁꯟꯊꯤ ꯃꯅꯝ ꯅꯝꯂꯒ꯫ ꯑꯁ, ꯈꯣꯏꯗꯧꯒꯁꯦ ꯁꯥꯎꯒꯠꯂꯛꯑꯦ ꯑꯋꯣꯏꯕ꯫" ꯇꯥꯟꯖꯥ ꯑꯗꯨꯗ ꯅꯨꯄꯤ ꯑꯃꯒꯤ ꯈꯣꯟꯖꯦꯜꯗ ꯌꯥꯝꯅ ꯋꯥꯅ, "ꯕꯨꯡꯉꯣ, ꯌꯥꯔꯗꯤ ꯅꯈꯣꯏ ꯑꯅꯤꯕꯨ ꯑꯩꯒꯤ ꯏꯟꯁꯥꯡꯁꯤꯡ ꯑꯁꯦ ꯑꯃꯨꯛꯇ ꯈꯔ ꯂꯩꯈꯣꯕ꯫ ꯏꯃꯥꯁꯦ ꯌꯨꯝꯗ ꯈꯔ ꯊꯨꯅ ꯍꯟꯅꯤꯡꯂꯦ꯫" ꯅꯨꯄꯤꯗꯣ ꯑꯇꯩ ꯀꯅꯥꯁꯨ ꯅꯠꯇꯦ, ꯇꯣꯝꯕꯤꯅꯤ꯫ ꯂꯨꯆꯤꯡꯕ ꯇꯣꯝꯕꯤꯒꯤ ꯋꯥꯔꯕ ꯁꯛꯐꯝ ꯑꯗꯨ ꯎꯕꯗ ꯌꯥꯝ ꯅꯨꯡꯉꯥꯏꯖꯔꯝꯗꯦ꯫ ꯄꯥꯏꯈꯣꯝꯕꯅ, "ꯏꯃꯥ ꯒꯨꯝꯂꯕꯤ, ꯈꯥꯃꯦꯟ ꯑꯁꯤꯟꯕꯤꯁꯦ ꯁꯦꯜ ꯃꯌꯦꯛ 50ꯒꯤꯗ ꯄꯤꯕꯤꯌꯨ꯫ ꯂꯣꯏꯅ ꯂꯩꯕꯗꯤ ꯁꯦꯜ ꯌꯥꯝ ꯌꯥꯎꯔꯛꯇ꯭ꯔꯦ꯫" ꯇꯣꯝꯕꯤ ꯃꯣꯃꯣꯟ ꯅꯣꯛꯂꯒ, "ꯍꯣꯏ, ꯍꯣꯏ, ꯅꯈꯣꯏ ꯑꯅꯤꯕꯨ ꯀꯗꯥꯏꯗꯒꯤꯅꯣ? ꯈꯨꯜ ꯑꯁꯤꯗꯒꯤꯗꯤ ꯃꯥꯟꯗꯦ꯫ ꯑꯃꯨꯛꯇ ꯎꯈꯤꯗ꯭ꯔꯤꯅꯦ꯫" "ꯏꯃꯥ ꯒꯨꯝꯂꯕꯤ, ꯑꯩꯒꯤꯁꯨ ꯌꯣꯜꯂꯤꯕ ꯏꯟꯁꯥꯡ ꯃꯈꯜ ꯃꯈꯜꯁꯦ ꯁꯦꯜ ꯃꯌꯦꯛ 50ꯒꯤ ꯂꯣꯏꯅ ꯇꯝꯕꯤꯌꯨ꯫" "ꯏꯃꯥ ꯒꯨꯝꯂꯕꯤ, ꯑꯩꯈꯣꯏꯗꯤ ꯑꯇꯣꯞꯄ ꯂꯩꯕꯥꯛ ꯑꯃꯗꯒꯤꯅꯤ꯫ ꯃꯐꯝ ꯑꯁꯤꯗ ꯂꯩꯕ ꯃꯁꯛ ꯃꯇꯧ ꯌꯥꯝꯅ ꯐꯖꯔꯕ, ꯔꯥꯁꯤ ꯂꯩꯕ, ꯀꯨꯂꯩ ꯀꯨꯆꯨ ꯑꯣꯏꯕꯤ ꯊꯥꯗꯣꯏ ꯀꯧꯕꯤꯗꯣ, ꯑꯗꯨꯗꯣ꯫" ꯋꯥꯗꯣ ꯍꯥꯏꯕ ꯂꯣꯏꯗ꯭ꯔꯤꯉꯩ ꯇꯣꯝꯕꯤꯅ, "ꯍꯩꯃꯥ, ꯑꯩꯈꯣꯏ ꯊꯥꯗꯣꯏꯒꯤ ꯈꯪꯅꯕ ꯑꯣꯏꯗꯣꯏꯔꯣ ꯏꯕꯨꯡꯉꯣꯁꯦ? ꯍꯩꯃꯥ, ꯍꯩꯃꯥ, ꯂꯥꯏꯕꯛ ꯐꯔꯦꯗ ꯏꯆꯥꯗꯨꯒꯤ ꯄꯨꯟꯁꯤꯗꯤ꯫ ꯏꯕꯨꯡꯉꯣꯗꯤ ꯁꯦꯜꯁꯨ ꯄꯥꯏꯕ ꯃꯥꯜꯂꯤ, ꯁꯛ ꯍꯥꯏꯔ ꯋꯥꯠꯇꯦ, ꯅꯨꯄꯥ ꯍꯥꯏꯔ ꯃꯥꯜꯂꯤ꯫ ꯇꯧꯕꯕꯨꯗꯤ ꯊꯥꯗꯣꯏꯁꯨ ꯌꯥꯝꯅ ꯏꯪꯖ ꯇꯞꯆꯕꯅꯤ, ꯌꯥꯝꯅ ꯐꯕ ꯅꯨꯄꯤꯅꯤ꯫ ꯐꯖ ꯐꯖꯅ ꯂꯣꯏꯅꯧꯀꯣ ꯏꯆꯥꯗꯨꯒ꯫" ꯄꯥꯏꯈꯣꯝꯕ ꯃꯣꯃꯣꯟ ꯅꯣꯛꯂꯒ, "ꯍꯣꯏ ꯏꯃꯥ ꯒꯨꯝꯂꯕꯤ꯫ ꯑꯗꯣ ꯇꯨ, ꯁꯣꯝꯒꯤ ꯅꯥꯀꯟꯗ ꯂꯦꯞꯂꯤꯕ ꯁꯥꯐꯕ ꯅꯨꯄꯥꯁꯦ, ꯃꯥꯒꯤꯅ ꯃꯤꯁꯅꯥ ꯍꯥꯏꯗꯅ ꯂꯥꯏꯔꯦꯝꯕꯤ ꯃꯥꯟꯕ ꯅꯨꯄꯤ ꯑꯃ ꯂꯩꯕꯅꯦ, ꯃꯗꯨꯅ ꯃꯥꯒꯤ꯫" ꯋꯥꯗꯨ ꯇꯥꯕꯗ ꯇꯣꯝꯕꯤ ꯂꯨꯆꯤꯡꯕꯗ ꯍꯥꯏꯐꯦꯠ ꯌꯦꯡꯂꯒ, "ꯁꯦꯡꯂꯕ꯭ꯔꯥꯅꯦ?" "ꯍꯣꯏꯃꯦ, ꯑꯩꯗꯤ ꯋꯥ ꯂꯣꯠꯇꯦꯀꯣ, ꯗꯣꯡ ꯗꯣꯡ ꯍꯦꯛꯇ ꯍꯥꯏꯕꯤꯅꯦ꯫" ꯑꯁꯨꯝꯅ ꯍꯥꯏꯅꯔꯤꯉꯩ ꯇꯥꯟꯖꯥ ꯑꯗꯨꯗ ꯅꯨꯄꯤ ꯑꯃꯅ ꯐꯠ ꯆꯪꯁꯤꯜꯂꯛꯇꯨꯅ, "ꯏꯃꯥ, ꯅꯪꯁꯤꯗꯤ ꯅꯁꯥ ꯉꯝꯗꯦꯅ ꯉꯔꯥꯡ ꯅꯍꯥꯟꯗꯒꯤ ꯂꯣꯛ ꯊꯨꯡꯉꯤ, ꯀꯩꯊꯦꯜ ꯂꯦꯞꯄꯣ ꯍꯥꯏꯔꯒ ꯑꯃꯨꯛ ꯂꯣꯟꯅ ꯆꯠꯂꯝꯃꯤꯁꯤꯕꯨ ꯀꯩꯒꯤꯅꯣꯕ? ꯁꯠ ꯁꯠ ꯍꯧꯒꯠꯂꯣꯕ꯫ ꯅꯪꯅꯅꯦ ꯐꯝꯗꯕ ꯌꯥꯗꯦ ꯍꯥꯏꯔꯒꯗꯤ ꯑꯩ ꯑꯣꯏꯅ ꯐꯝꯃꯒꯦ꯫" ꯂꯨꯆꯤꯡꯕ ꯑꯃꯗꯤ ꯄꯥꯏꯈꯣꯝꯕ ꯑꯗꯨꯗꯤ ꯀꯣꯛꯀꯤ ꯃꯁꯝ ꯑꯗꯨ ꯆꯞ ꯆꯞ ꯌꯨꯡꯈ꯭ꯔꯦ꯫ ꯃꯤꯁꯅꯥ ꯇꯣꯝꯕꯤꯗ ꯏꯃꯥ ꯀꯥꯏꯅ ꯀꯧꯔꯛꯄ ꯑꯗꯨꯗ ꯃꯇꯤꯟ ꯑꯗꯨ ꯈꯨꯠ ꯌꯣꯠꯊꯗꯨꯅ ꯇꯨꯃꯤꯟꯅ ꯑꯗꯨꯃꯛ ꯂꯩꯈ꯭ꯔꯦ꯫ ꯊꯥꯗꯣꯏꯁꯨ ꯌꯥꯎꯔꯛꯂꯝꯃꯤ꯫ ꯄꯥꯏꯈꯣꯝꯕ ꯎꯕꯗ, "ꯑꯦ, ꯆꯒꯠꯂꯥꯏ, ꯅꯪꯗꯤ ꯁꯤꯗ ꯀꯩꯗꯧꯔꯝꯃꯤꯕ?" "ꯁꯤꯗ ꯈꯪꯗꯦ, ꯀꯩ ꯀꯩꯅꯣ ꯂꯩꯔꯝꯕꯅꯤ꯫" ꯕꯤꯁꯅꯥꯅꯁꯨ ꯂꯦꯞꯂꯤꯕ ꯅꯨꯄꯥ ꯑꯅꯤ ꯑꯗꯨ ꯂꯨꯆꯤꯡꯕ ꯑꯃꯗꯤ ꯄꯥꯏꯈꯣꯝꯕꯅꯤ ꯈꯪꯂꯝꯃꯤ꯫ ꯃꯁꯤꯗꯒꯤ ꯃꯥꯅ ꯃꯃꯥꯗ ꯉꯥꯡꯉꯨ ꯁꯛꯎꯔꯤꯕ ꯃꯌꯥꯝꯁꯤꯡ ꯑꯗꯨ ꯈꯟꯖꯤꯜꯂꯨꯔꯒ ꯏꯀꯥꯏꯔꯗꯨꯅ ꯃꯃꯥꯏ ꯉꯥꯡꯁꯪ ꯉꯥꯡꯁꯤꯜꯂꯝꯃꯤ꯫ ꯄꯥꯏꯈꯣꯝꯕꯅ ꯇꯣꯝꯕꯤꯗ ꯄꯦꯔꯞ ꯌꯦꯡꯂꯒ, "ꯏꯃꯥꯒꯨꯝꯂꯕꯤ, ꯅꯪꯒꯤ ꯏꯟꯁꯥꯡꯁꯤꯡ ꯑꯁꯦ ꯏꯇꯥꯎ ꯑꯩꯈꯣꯏ ꯑꯅꯤ ꯄꯨꯂꯞ ꯂꯧꯅꯔꯒꯦ꯫ ꯁꯦꯜ ꯁꯨꯗ꯭ꯔꯁꯨ ꯍꯌꯦꯡ ꯊꯤꯟꯕ ꯂꯥꯛꯑꯒꯦ꯫" ꯑꯁꯤ ꯍꯥꯏꯗꯨꯅ ꯇꯣꯝꯕꯤꯗ ꯃꯍꯥꯛꯅ ꯍꯥꯏꯈꯤꯕ ꯋꯥꯐꯝ ꯑꯗꯨꯗꯗꯤ ꯍꯥꯏꯗꯣꯛꯄꯤꯔꯛꯀꯅꯨ ꯍꯥꯏꯕꯒꯤ ꯃꯇꯥꯒꯨꯝ ꯃꯤꯠꯆꯤ ꯈꯠꯆꯤꯜꯂꯝꯃꯤ꯫ ꯇꯣꯝꯕꯤꯗꯤ ꯄꯥꯏꯈꯣꯝꯕꯒꯤ ꯄꯥꯈꯠꯄ ꯃꯇꯧ ꯑꯗꯨ ꯎꯕꯗ ꯅꯣꯛꯅꯤꯡꯕꯅ ꯂꯣꯏꯔꯦ꯫ ꯂꯨꯆꯤꯡꯕꯁꯨ ꯃꯀꯂꯞ ꯊꯛ ꯊꯛ ꯅꯤꯛꯂꯕꯅꯤ꯫ ꯑꯗꯨꯕꯨ ꯀꯩꯁꯨ ꯇꯧꯗꯕ ꯁꯥꯔꯒ ꯇꯣꯝꯕꯤꯒꯤ ꯏꯟꯁꯥꯡꯁꯤꯡ ꯑꯗꯨ ꯂꯣꯏꯅ ꯌꯣꯝꯁꯤꯜꯂꯝꯃꯤ꯫ "ꯏꯃꯥ, ꯁꯤ ꯄꯨꯂꯞꯅ ꯀꯌꯥ ꯑꯣꯏꯗꯣꯏꯅꯣ? ꯈꯔ ꯊꯨꯅ ꯂꯣꯏꯕꯤꯔꯣ, ꯑꯩꯈꯣꯏ ꯆꯠꯆꯔꯒꯦ, ꯊꯦꯡꯉꯅꯤꯌꯦ꯫" ꯇꯣꯝꯕꯤ ꯃꯣꯃꯣꯟ ꯅꯣꯛꯂꯒ, "ꯄꯨꯂꯞꯅꯅꯦ, ꯁꯦꯟ ꯃꯌꯦꯛ 1000ꯗꯤ ꯄꯤꯕꯤꯔꯝꯃꯣ꯫" ꯂꯨꯆꯤꯡꯕ ꯃꯥꯒꯤ ꯐꯨꯔꯤꯠ ꯈꯥꯎꯗꯒꯤ ꯂꯧꯊꯣꯔꯛꯇꯨꯅ ꯇꯣꯝꯕꯤꯗ ꯆꯤꯡꯅꯕ ꯂꯩꯇ ꯐꯠ ꯄꯤꯔꯛꯂꯝꯃꯤ꯫ ꯑꯗꯨꯒ ꯀꯔꯤꯁꯨ ꯍꯥꯏꯔꯝꯗ ꯆꯠꯈꯤꯔꯝꯃꯤ꯫ ꯈꯣꯡꯀꯥꯞ ꯑꯍꯨꯝ ꯃꯔꯤ ꯊꯥꯡꯕ ꯍꯧꯕꯇꯃꯛ ꯉꯥꯏꯔꯤ, ꯄꯥꯏꯈꯣꯝꯕꯅ ꯃꯃꯥꯏ ꯑꯗꯨ ꯁꯠ ꯑꯣꯟꯊꯣꯔꯛꯂꯒ ꯈꯣꯟꯖꯦꯜ ꯍꯧꯅ, "ꯊꯥꯗꯣꯏ, ꯍꯌꯦꯡꯁꯨ ꯂꯥꯛꯇꯣꯏꯅꯤꯀꯣ? ꯉꯔꯥꯡꯒꯤ ꯎꯃꯪ ꯑꯗꯨꯗ ꯊꯦꯡꯅꯁꯦ꯫ ꯑꯗꯨꯒ ꯃꯤꯁꯅꯥ, ꯅꯪꯁꯨ ꯁꯨꯝ ꯏꯆꯝ ꯆꯝꯅ꯫" ꯑꯁꯤ ꯍꯥꯏꯗꯨꯅ ꯂꯨꯆꯤꯡꯕꯅ ꯆꯤꯡꯗꯨꯅ ꯄꯨꯈ꯭ꯔꯦ꯫ ꯃꯇꯧ ꯑꯗꯨꯕꯨ ꯌꯦꯡꯖꯔꯒ ꯇꯣꯝꯕꯤ ꯃꯈꯣꯏ ꯑꯍꯨꯝꯗꯨ ꯋꯥꯟꯊꯕ ꯃꯈꯩ ꯅꯣꯛꯆꯔꯝꯃꯤ꯫ ꯇꯣꯝꯕꯤꯅ, "ꯏꯆꯥ ꯊꯥꯗꯣꯏ, ꯄꯥꯏꯈꯣꯝꯕ ꯍꯥꯏꯔꯤꯕ ꯅꯨꯄꯥ ꯃꯆꯥ ꯑꯁꯦ ꯏꯆꯝ ꯆꯝꯃꯤ, ꯏꯉꯥꯎꯗ ꯉꯥꯎꯖꯩꯅꯦꯍꯦ꯫ ꯅꯪꯕꯨ ꯄꯥꯝꯃꯤ ꯍꯥꯏꯗꯨꯅ ꯉꯁꯥꯏꯗꯒꯤ ꯏꯃꯥꯗ ꯍꯥꯏꯔꯝꯂꯤꯕꯅꯤ꯫ ꯑꯐꯕ ꯃꯤꯗꯤꯅꯦ ꯄꯥꯛꯅ ꯂꯥꯛꯇꯕꯅꯤ꯫ ꯅꯪ ꯋꯥꯈꯜ ꯃꯨꯟꯅ ꯈꯜꯂꯨꯀꯣ꯫" ꯊꯥꯗꯣꯏ ꯃꯣꯃꯣꯟ ꯅꯣꯛꯂꯒ, "ꯏꯃꯥ, ꯑꯩꯁꯨ ꯈꯪꯉꯤ꯫ ꯑꯗꯣ ꯑꯩꯒꯤ ꯏꯇꯥ ꯃꯤꯁꯅꯥꯅ ꯃꯐꯝ ꯈꯪꯅ ꯃꯥꯅ ꯍꯥꯟꯅ ꯂꯨꯍꯣꯡꯈ꯭ꯔꯕ ꯃꯇꯨꯡꯗꯅꯦ, ꯑꯩꯒꯤꯗꯤ ꯏꯃꯥꯅꯕꯨ ꯍꯥꯏꯔꯗꯤ ꯏꯃꯥꯅ ꯑꯄꯥꯝꯕ ꯃꯤꯑꯣꯏ ꯑꯗꯨꯗ ꯀꯣꯛ ꯆꯠꯂꯒ ꯂꯣꯏꯔꯦ꯫ ꯑꯗꯣ ꯏꯃꯥ, ꯏꯕꯨꯡ ꯂꯨꯆꯤꯡꯕꯁꯦ ꯏꯇꯥꯕꯨ ꯄꯥꯝꯖꯕꯅꯦ ꯍꯥꯏꯕ꯫ ꯑꯗꯨꯒꯅꯦ, ꯍꯥꯏꯕ ꯉꯝꯗꯕꯒꯤ ꯋꯥꯅꯤ꯫" ꯃꯤꯁꯅꯥꯗꯤ ꯊꯥꯗꯣꯏꯒꯤ ꯋꯥꯗꯨ ꯇꯥꯕꯗ ꯃꯃꯥꯏꯗꯣ ꯂꯨꯛꯊꯗꯨꯅ ꯂꯩꯈ꯭ꯔꯦ꯫ ꯇꯣꯝꯕꯤ ꯃꯤꯁꯅꯥꯗ ꯃꯨꯟꯅ ꯌꯦꯡꯂꯛꯂꯒ, "ꯏꯆꯥꯊꯣꯏ, ꯏꯃꯥꯅ ꯌꯥꯏ꯫ ꯅꯨꯄꯥꯗꯣ ꯃꯕꯨꯛ ꯆꯝꯃꯤ, ꯐꯠꯇꯕ ꯃꯤꯑꯣꯏꯗꯤ ꯃꯥꯟꯗꯦ꯫" "ꯑꯁ, ꯏꯃꯥꯁꯤꯃ!" "ꯌꯥꯔꯦ, ꯏꯃꯥꯁꯤꯃ ꯀꯥꯏꯅ꯫ ꯅꯪꯕꯨ ꯏꯕꯨꯡꯕꯨ ꯄꯥꯝꯖꯩ ꯈꯪꯖꯔꯦꯀꯣ, ꯍꯨꯔꯥꯟꯕꯤ꯫ ꯑꯌꯥ, ꯂꯩꯔꯝꯃꯨ ꯅꯪ, ꯅꯪꯗ ꯍꯥꯠꯂꯒꯦ꯫" ꯑꯁꯤ ꯍꯥꯏꯗꯨꯅ ꯑꯅꯤꯗꯣ ꯑꯉꯥꯡ ꯃꯆꯥ ꯑꯃꯒꯨꯝꯅ ꯀꯣꯏꯆꯦꯟ ꯍꯦꯛ ꯆꯦꯟꯗꯨꯅ ꯇꯥꯟꯅꯕꯤ ꯁꯥꯟꯅꯔꯝꯃꯤ꯫ ꯇꯣꯝꯕꯤ ꯃꯣꯃꯣꯟ ꯅꯣꯛꯂꯒ, "ꯀꯌꯥꯗ ꯃꯉꯥꯎ ꯊꯤꯔꯤꯕꯅꯣ ꯌꯦꯡꯉꯨꯅꯦꯍꯦ꯫ ꯊꯥꯗꯣꯏ ꯑꯁꯦ ꯑꯩꯅ ꯍꯦꯛ ꯄꯣꯛꯆꯕ ꯏꯆꯥ ꯅꯠꯇ꯭ꯔꯒꯁꯨ ꯀꯌꯥꯗ ꯅꯨꯡꯁꯤꯔꯤꯕꯅꯣ꯫ ꯃꯇꯥꯔꯣꯏ ꯑꯃꯕꯨ ꯀꯌꯥꯒꯤ ꯃꯇꯤꯛ ꯃꯃꯜ ꯂꯩꯅ ꯈꯜꯂꯤꯕꯅꯣ꯫ ꯏꯆꯦ ꯊꯔꯣꯗꯣ ꯃꯔꯥꯏꯕꯛ ꯌꯥꯝꯅ ꯐꯩ, ꯊꯥꯗꯣꯏꯒꯨꯝꯂꯕꯤ ꯃꯆꯥꯅꯨꯄꯤ ꯑꯃ ꯐꯪꯖꯕꯁꯦ꯫" ꯑꯁꯨꯝꯅ ꯂꯨꯆꯤꯡꯕꯒ ꯃꯤꯁꯅꯥꯒꯁꯨ ꯅꯨꯡꯁꯤꯅꯔꯝꯃꯤ꯫ ꯑꯃꯅ ꯑꯃꯒꯤ ꯑꯋꯥ ꯑꯅꯥ ꯇꯥꯔꯛꯄ ꯃꯇꯝꯗ ꯃꯇꯦꯡ ꯄꯥꯡꯅꯔꯝꯃꯤ꯫ ꯄꯥꯏꯈꯣꯝꯕꯁꯨ ꯊꯥꯗꯣꯏꯒ ꯊꯃꯣꯏ ꯃꯁꯛ ꯈꯪꯅꯗꯨꯅ ꯅꯨꯡꯁꯤꯅꯔꯝꯃꯤ꯫ ꯑꯁꯨꯝꯅ ꯃꯇꯝ ꯈꯔ ꯑꯃꯨꯛ ꯍꯧꯖꯤꯟꯈ꯭ꯔꯦ꯫ ꯅꯣꯡꯃꯒꯤ ꯅꯨꯃꯤꯠ ꯑꯃꯗ ꯖꯨꯕꯣꯟ ꯑꯗꯣ ꯍꯤꯗꯥꯛ ꯊꯛꯄ ꯌꯥꯕ ꯊꯛꯂꯨꯔꯕ ꯃꯇꯨꯡꯗ ꯏꯃꯨꯡꯗ ꯁꯦꯜ ꯄꯤꯌꯨ ꯍꯥꯏꯗꯨꯅ ꯎꯔꯥꯎ ꯊꯔꯥꯎꯔꯝꯃꯤ꯫ ꯇꯣꯝꯕꯤꯁꯨ ꯃꯁꯥ ꯉꯝꯗꯗꯨꯅ ꯀꯩꯊꯦꯜꯗ ꯆꯠꯇꯕꯒꯤ ꯁꯦꯜ ꯑꯃꯠꯇ ꯂꯩꯔꯝꯗꯦ꯫ ꯖꯨꯕꯣꯟ ꯁꯥꯎꯔꯥꯡꯅꯅ ꯏꯃꯨꯡꯗ ꯂꯩꯔꯤꯕ ꯁꯅꯥꯕꯨꯟ ꯑꯗꯨ ꯄꯥꯏꯔꯒ, "ꯐꯔꯦ ꯐꯔꯦ, ꯅꯈꯣꯏ ꯅꯃꯥꯅ ꯆꯞ ꯃꯥꯟꯅꯔꯒ ꯑꯩꯒꯤ ꯁꯦꯜ ꯄꯤꯗ꯭ꯔꯕ ꯅꯠꯇ꯭ꯔꯣ? ꯑꯗꯨꯅ ꯍꯧꯖꯤꯛꯇꯤ ꯁꯅꯥꯕꯨꯟꯁꯤ ꯑꯣꯏꯅ ꯄꯨꯕ ꯇꯥꯔꯦ꯫ ꯃꯁꯤꯗ ꯀꯅꯥꯃꯠꯇꯅ ꯌꯦꯜꯂꯛꯄ ꯌꯥꯔꯣꯏ꯫" ꯃꯤꯁꯅꯥ ꯅꯨꯡꯉꯥꯏꯇꯅ, "ꯄꯥꯕꯨꯡ, ꯅꯪꯕꯨ ꯋꯥꯈꯜ ꯈꯖꯤꯛꯇꯗꯤ ꯇꯥꯔꯨ ꯀꯩꯗꯧꯒꯦ? ꯑꯁꯨꯝꯅ ꯑꯩꯈꯣꯏꯕꯨ ꯀꯌꯥꯝ ꯀꯨꯏꯅ ꯑꯣꯠꯈꯤꯒꯦ ꯍꯥꯏꯕꯅꯣ? ꯅꯆꯥꯅꯨꯄꯤꯁꯦ ꯍꯧꯖꯤꯛꯇꯤ ꯃꯄꯨꯡ ꯃꯔꯩ ꯐꯥꯔꯕꯅꯤ꯫ ꯌꯨꯝ ꯄꯥꯟꯕꯒꯤ ꯃꯇꯝ ꯐꯥꯎꯕ ꯌꯧꯁꯤꯜꯂꯛꯂꯕꯅꯤ꯫ ꯑꯗꯨꯝꯅ ꯇꯧꯔꯒ ꯂꯩꯔꯗꯤ ꯑꯩꯕꯨ ꯀꯅꯥꯅ ꯎꯁꯤꯠꯄꯤꯗꯣꯏꯅꯣ?" "ꯌꯨꯝ ꯄꯥꯟꯕꯒꯤ ꯃꯇꯝ ꯌꯧꯔꯦ, ꯑꯋꯨꯟꯄꯣꯠ ꯍꯥꯞꯄꯤꯌꯨ ꯍꯥꯏꯕ ꯅꯠꯇ꯭ꯔꯣ? ꯏꯆꯥꯒꯤꯁꯤꯗꯤ ꯀꯩꯁꯨ ꯈꯜꯂꯨꯅꯨ, ꯏꯄꯥꯅ ꯆꯥꯎꯅ ꯍꯦꯛꯇ ꯂꯨꯍꯣꯡꯊꯣꯛꯄꯤꯔꯒ ꯂꯣꯏꯔꯦ꯫ ꯑꯗꯣ ꯉꯁꯤꯒꯤꯗꯤ ꯑꯩ ꯁꯅꯥꯕꯨꯟꯁꯦ ꯄꯨꯈ꯭ꯔꯒꯦꯀꯣ, ꯍꯌꯦꯡꯗꯒꯤꯗꯤ ꯑꯩ ꯇꯣꯛꯑꯒꯦ꯫" ꯑꯁꯤ ꯍꯥꯏꯗꯨꯅ ꯍꯥꯏꯔꯤ ꯍꯥꯏꯔꯤ ꯆꯠꯄ ꯉꯝꯕꯣꯏ ꯉꯝꯗꯕꯣꯏ ꯆꯠꯈꯤꯔꯝꯃꯤ꯫ ꯃꯤꯁꯅꯥ ꯃꯃꯥ ꯇꯣꯝꯕꯤꯗ ꯈꯣꯡꯗ꯭ꯔꯨꯝ ꯆꯝꯐꯨꯠꯇꯣ ꯈꯔ ꯂꯧꯊꯣꯛꯂꯒ, "ꯁꯦ ꯏꯃꯥ, ꯃꯁꯤ ꯈꯔ ꯆꯥꯈꯤꯁꯤ꯫" ꯇꯣꯝꯕꯤ ꯃꯄꯤ ꯇꯥꯔꯒ, "ꯏꯆꯥ ꯊꯣꯏꯕꯤ, ꯏꯃꯥ ꯀꯩꯁꯨ ꯆꯥꯅꯤꯡꯗ꯭ꯔꯦꯗ꯫" ꯃꯤꯁꯅꯥ ꯃꯃꯥꯒꯤ ꯃꯄꯤꯗꯣ ꯇꯩꯊꯣꯛꯄꯤꯔꯒ, "ꯏꯃꯥ, ꯅꯁꯥꯗꯣ ꯉꯝꯗ꯭ꯔꯤꯀꯥꯟꯁꯤꯗ ꯑꯗꯨꯝꯅ ꯑꯃꯨꯛ ꯀꯞꯂꯗꯤ ꯍꯦꯟꯖꯤꯜꯂꯅꯤ, ꯇꯣꯛꯑꯕꯁꯦ꯫" "ꯏꯃꯥꯒꯤ ꯏꯕꯦꯝꯃ, ꯅꯪ ꯏꯕꯨꯡꯉꯣ ꯂꯨꯆꯤꯡꯕꯗ ꯈꯔ ꯊꯨꯅ ꯌꯨꯝ ꯄꯥꯟꯅꯅꯕ ꯇꯧꯔꯣ꯫ ꯑꯩ ꯅꯪꯒꯤꯗꯃꯛ ꯈꯟꯕꯗ ꯌꯥꯝ ꯋꯥꯏꯅꯦꯍꯦ꯫" "ꯏꯃꯥ, ꯑꯩꯅ ꯆꯠꯈ꯭ꯔꯕꯗꯤ ꯏꯄꯥ ꯌꯨ ꯉꯥꯎꯕ ꯑꯁꯤꯒ ꯅꯪꯒꯤ ꯁꯣꯜꯂꯤꯕ ꯅꯁꯥ ꯑꯁꯤꯒ ꯀꯔꯝ ꯍꯥꯏꯅ ꯂꯩꯍꯧꯒꯅꯤ?" ꯇꯣꯝꯕꯤ ꯃꯤꯁꯅꯥꯕꯨ ꯅꯨꯡꯁꯤꯅ ꯌꯦꯡꯂꯒ, "ꯑꯩꯒꯤꯗꯤ ꯀꯔꯤꯁꯨ ꯈꯜꯂꯨꯒꯅꯨ꯫ ꯏꯃꯥꯒꯤꯗꯤ ꯄꯨꯟꯁꯤ ꯆꯦꯡꯖꯦꯜ ꯇꯦꯟꯁꯤꯜꯂꯛꯂꯕꯅꯤ꯫ ꯏꯆꯥꯒꯤꯗꯤ ꯍꯧꯕꯇ ꯉꯥꯏꯔꯤ꯫ ꯑꯉꯥꯎꯕ ꯅꯄꯥ ꯑꯁꯤꯒ ꯁꯤꯕ ꯉꯥꯏꯅ ꯑꯗꯨꯝ ꯍꯤꯡꯕ ꯍꯥꯏꯕꯗꯨꯅꯤ꯫" ꯃꯤꯁꯅꯥ ꯃꯣꯃꯣꯟ ꯅꯣꯛꯂꯒ, "ꯁꯦ ꯏꯃꯥ, ꯄꯣꯊꯥꯔꯣ, ꯋꯥꯔꯅꯤ꯫ ꯑꯃꯨꯛꯇ ꯋꯥ ꯉꯥꯡꯗꯅꯅꯦ, ꯉꯥꯛꯇ ꯇꯨꯃꯤꯟꯅ ꯄꯣꯊꯥꯔꯣꯕ꯫ ꯑꯗꯣ ꯏꯕꯦꯝꯃ, ꯏꯃꯥꯅ ꯍꯥꯏꯔꯤꯕꯁꯤꯅꯤꯀꯣ, ꯅꯪ ꯏꯕꯨꯡꯉꯣ ꯂꯨꯆꯤꯡꯕꯗ ꯋꯥꯐꯝ ꯑꯁꯦ ꯑꯃꯨꯛꯇ ꯍꯧꯗꯣꯛꯎꯀꯣ꯫" "ꯏꯃꯥ, ꯄꯣꯊꯥꯔꯣ, ꯀꯩꯗꯧꯔꯒꯦ?" ꯁꯣꯝꯗꯅ ꯖꯨꯕꯣꯟ ꯑꯗꯨ ꯂꯝꯕꯤ ꯑꯗꯨꯗ ꯁꯅꯥꯕꯨꯟ ꯑꯗꯨꯒ ꯍꯥꯏꯔꯪ ꯍꯥꯏꯔꯪ ꯏꯁꯩꯒ ꯁꯛꯇꯨꯅ ꯂꯥꯛꯂꯝꯃꯤ꯫ ꯃꯤꯀꯨꯞ ꯈꯔꯒꯤ ꯃꯇꯨꯡꯗ ꯃꯈꯣꯏꯒꯤ ꯍꯤꯗꯥꯛ ꯊꯛꯐꯝ ꯑꯗꯨ ꯌꯧꯔꯛꯂꯝꯃꯤ꯫ ꯃꯐꯝ ꯑꯗꯨꯗ ꯏꯕꯣꯝꯆꯥ ꯑꯃꯗꯤ ꯄꯤꯁꯛꯁꯨ ꯂꯩꯔꯝꯃꯤ꯫ ꯄꯤꯁꯛ ꯎꯏꯔꯨꯝ ꯎꯏꯔꯨꯝ ꯇꯧꯗꯨꯅ, "ꯑꯥꯏ, ꯖꯨꯕꯣꯟ, ꯅꯪꯗꯤ ꯁꯅꯥꯕꯨꯟꯗꯨꯒ ꯃꯗꯨ ꯑꯣꯏꯅ ꯌꯣꯜꯂꯒ ꯊꯛꯑꯒꯦ ꯍꯥꯏꯕ꯭ꯔꯅꯦ ꯅꯪꯕꯣ?" ꯖꯨꯕꯣꯟ ꯃꯣꯃꯣꯟꯀ ꯅꯣꯛꯂꯒ, "ꯍꯣꯏ ꯏꯇꯥꯎ, ꯏꯇꯥꯎ ꯑꯅꯤ ꯉꯁꯤꯗꯤ ꯁꯦꯜ ꯄꯤꯌꯨ ꯌꯥꯗ꯭ꯔꯦ꯫ ꯑꯩꯒꯤ ꯅꯨꯄꯤ ꯆꯤꯟꯒꯟꯕꯤꯗꯨꯒ ꯏꯆꯥ ꯅꯨꯄꯤ ꯁꯛ ꯐꯖꯕꯤꯗꯨꯒ ꯃꯥꯟꯅꯔꯒ ꯃꯄꯥ ꯑꯩꯕꯨ ꯊꯧꯁꯥꯕꯤꯗ꯭ꯔꯦ꯫" ꯏꯕꯣꯝꯆꯥ ꯅꯣꯛꯂꯒ, "ꯑꯣ, ꯅꯨꯡꯉꯥꯏꯇꯦꯗ ꯖꯨꯕꯣꯟ, ꯅꯪꯒꯤ ꯄꯨꯟꯁꯤꯁꯦ꯫ ꯑꯗꯨꯒꯤ ꯍꯥꯏꯔꯗꯤ ꯑꯩꯈꯣꯏꯒꯤꯗꯤ ꯅꯨꯡꯉꯥꯏꯈ꯭ꯔꯦꯍꯦ꯫ ꯅꯨꯄꯤ ꯍꯥꯏꯔ ꯁꯦꯜ ꯊꯣꯛꯏ, ꯁꯅꯥ ꯂꯨꯄꯥ ꯍꯥꯏꯔ ꯋꯥꯠꯇꯦ꯫ ꯑꯦ, ꯏꯟꯗꯣꯟ ꯃꯦꯝꯃ, ꯁꯦ, ꯁꯅꯥꯕꯨꯟꯁꯤꯒ ꯆꯥꯟꯅꯕ ꯃꯑꯣꯡꯗꯅꯦ, ꯍꯤꯗꯥꯛꯀ ꯆꯥꯅ ꯊꯛꯅꯅꯕꯒ ꯈꯔ ꯄꯤꯕꯤꯔꯛꯑꯣ꯫" "ꯍꯔꯦ, ꯍꯔꯦ, ꯖꯨꯕꯣꯟ, ꯅꯪꯁꯤꯁꯨ ꯑꯉꯛꯄꯅꯤꯗ꯫ ꯅꯆꯥꯅꯨꯄꯤꯅ ꯍꯦꯛ ꯍꯦꯛ ꯏꯁꯤꯡ ꯁꯣꯛꯄ ꯆꯠꯄꯗ ꯄꯨꯖꯕ ꯁꯅꯥꯕꯨꯟ ꯑꯁꯤꯕꯨ ꯅꯪꯅ ꯌꯨꯒ ꯑꯣꯟꯅꯗꯨꯅ ꯊꯛꯇꯣꯛꯇꯣꯔꯤꯕꯅꯤꯅꯦ ꯍꯥ? ꯍꯦꯔꯥ ꯏꯟꯗꯣꯟ, ꯋꯥꯊꯤ ꯉꯥꯡꯗꯅ ꯂꯩꯔꯅꯨ, ꯑꯩꯒꯤꯗꯣ ꯑꯗꯨꯝ ꯄꯤꯔꯛꯑꯣ꯫" "ꯃꯥꯏꯗ, ꯅꯣꯏꯒ ꯑꯣꯟꯁꯤꯟꯅꯔꯒꯅꯦ ꯋꯥꯔꯤꯒ ꯁꯥꯟꯅꯕ ꯉꯝꯖꯔꯔꯣꯏ꯫" ꯋꯥꯁꯤ ꯍꯥꯏꯔꯒ ꯍꯤꯗꯥꯛ ꯈꯔꯒ ꯆꯥꯅ ꯊꯛꯅꯅꯕ ꯈꯔꯒ ꯄꯨꯊꯣꯔꯛꯂꯝꯃꯤ꯫ ꯃꯗꯨ ꯄꯨꯝꯅꯃꯛ ꯃꯔꯤꯛ ꯑꯃ ꯐꯥꯎꯕ ꯂꯦꯝꯍꯟꯗꯕ ꯃꯈꯩ ꯃꯈꯣꯏ ꯑꯍꯨꯝꯅ ꯊꯛꯇꯣꯛꯂꯝꯃꯤ꯫ ꯑꯁꯨꯝꯅ ꯅꯨꯃꯤꯗꯥꯡ ꯋꯥꯏꯔꯝꯁꯨ ꯇꯥꯁꯤꯜꯂꯛꯂꯦ꯫ ꯑꯍꯨꯝꯗꯨ ꯁꯣꯔꯣꯛ ꯑꯗꯨꯗ ꯏꯁꯩꯒ ꯁꯛꯇꯨꯅ ꯆꯠꯂꯝꯃꯤ꯫ ꯑꯗꯨꯕꯨ ꯈꯪꯍꯧꯗꯦ, ꯐꯤꯃꯨ ꯁꯦꯠꯄ ꯚꯨꯠ ꯑꯅꯤꯅ ꯃꯈꯣꯏ ꯑꯍꯨꯝꯕꯨ ꯐꯥꯗꯨꯅ ꯃꯃꯤꯠ ꯃꯈꯣꯡ ꯃꯈꯨꯠ ꯂꯣꯏꯅ ꯊꯧꯔꯤꯅ ꯄꯨꯟꯁꯤꯟꯗꯨꯅ ꯁꯒꯣꯜ ꯒꯥꯔꯤꯗ ꯍꯥꯞꯂꯒ ꯎꯃꯪ ꯑꯃꯗ ꯄꯨꯔꯛꯂꯝꯃꯤ꯫ ꯖꯨꯕꯣꯟꯅ, "ꯀꯅꯥ ꯀꯅꯥꯅꯣ ꯑꯩꯈꯣꯏꯕꯨ ꯑꯁꯨꯝꯅ ꯐꯥꯗꯨꯅ ꯄꯨꯔꯤꯁꯤ ꯀꯩꯒꯤꯅꯣ? ꯌꯥꯝ ꯊꯨꯅ ꯊꯥꯗꯣꯛ꯫" ꯏꯕꯣꯝꯆꯥ ꯈꯣꯜ ꯀꯜꯂꯞꯅ, "ꯑꯩꯅ ꯌꯨ ꯈꯔ ꯉꯥꯎꯕꯁꯤꯗ ꯇꯧꯕꯅꯤꯀꯣ꯫ ꯅꯠꯂꯝꯗ꯭ꯔꯕꯗꯤꯅꯦ, ꯅꯣꯏ ꯂꯣꯏꯅ ꯑꯩꯒꯤ ꯈꯨꯠꯇ ꯁꯤꯔꯗꯝꯅꯤ꯫" ꯚꯨꯠ ꯑꯅꯤ ꯑꯗꯨꯅ ꯈꯣꯟꯖꯦꯜ ꯍꯧꯅ ꯑꯀꯤꯕ ꯐꯪꯅ ꯅꯣꯛꯂꯝꯃꯤ꯫ ꯈꯣꯟꯖꯦꯜ ꯑꯗꯨ ꯇꯥꯕꯗ ꯌꯨ ꯉꯥꯎꯕ ꯑꯍꯨꯝ ꯑꯗꯨꯗꯤ ꯀꯤꯕꯅ ꯂꯣꯏꯈ꯭ꯔꯦ꯫ "ꯅꯈꯣꯏ ꯑꯍꯨꯝꯕꯨ ꯈꯪꯗꯕ꯭ꯔꯣ? ꯑꯍꯤꯡ ꯑꯊꯦꯡꯕꯗ ꯐꯤꯃꯨ ꯁꯦꯠꯄ ꯚꯨꯠ ꯑꯅꯤ ꯊꯣꯛꯑꯦ ꯍꯥꯏꯕꯁꯦ꯫ ꯉꯁꯤꯗꯤ ꯑꯩꯈꯣꯏꯒꯤ ꯈꯨꯠꯇ ꯇꯥꯔꯦꯗꯣ꯫ ꯍꯧꯖꯤꯛꯇꯤ ꯆꯩꯔꯥꯛ ꯐꯪꯕ ꯇꯥꯔꯦ꯫" ꯄꯤꯁꯛ ꯄꯦꯔꯤ ꯄꯦꯔꯤ ꯇꯧꯗꯨꯅ, "ꯅꯠꯇꯦ, ꯅꯠꯇꯦ, ꯚꯨꯠ ꯑꯅꯤ, ꯑꯩꯈꯣꯏꯕꯨ ꯑꯃꯨꯛꯇ ꯊꯥꯗꯣꯛꯄꯤꯌꯨ꯫ ꯃꯇꯨꯡ ꯑꯊꯦꯡꯕꯗ ꯆꯠꯆꯔꯔꯣꯏ꯫" ꯚꯨꯠꯀꯤ ꯐꯤꯖꯣꯜ ꯁꯦꯠꯄ ꯑꯅꯤ ꯑꯗꯨꯅ ꯖꯨꯕꯣꯟ, ꯏꯕꯣꯝꯆꯥ ꯑꯃꯗꯤ ꯄꯤꯁꯛꯄꯨ ꯈꯨꯄꯥꯛꯅ ꯑꯃꯃꯝ ꯁꯥꯐꯨ ꯀꯟꯅ ꯊꯥꯖꯤꯜꯂꯝꯃꯤ꯫ ꯖꯨꯕꯣꯟ ꯅꯥꯔꯗꯨꯅ, "ꯑꯁ, ꯑꯌꯣ, ꯑꯌꯣ, ꯚꯨꯠꯀꯤ ꯈꯨꯄꯥꯛꯁꯤꯗꯤ ꯌꯥꯝ ꯅꯥꯏꯍꯦ꯫ ꯃꯈꯨꯠꯀꯁꯦ ꯁꯔꯨ ꯉꯥꯛꯇ ꯉꯥꯏꯔꯕ꯭ꯔꯥ ꯀꯩꯅꯣ, ꯆꯩꯔꯣꯡꯗꯧꯅ ꯇꯧꯏꯃꯤ꯫" ꯚꯨꯠ ꯁꯦꯠꯄ ꯑꯗꯨꯅ ꯖꯨꯕꯣꯟꯒꯤ ꯃꯉꯛꯁꯝꯗ ꯄꯥꯏꯔꯒ, "ꯀꯔꯤ, ꯅꯪꯒꯨꯝꯕ ꯄꯤꯗꯠ ꯄꯥꯗꯠꯄ ꯑꯃꯅ ꯚꯨꯠ ꯑꯩꯉꯣꯟꯗ ꯆꯩꯔꯣꯡ ꯀꯥꯏꯅ ꯍꯥꯏꯕ ꯌꯥꯕ꯭ꯔꯥ? ꯂꯥꯟꯖꯔꯦ ꯚꯨꯠ, ꯚꯨꯠ ꯅꯨꯄꯥ, ꯑꯩ ꯍꯥꯏꯖꯔꯔꯣꯏ꯫" ꯚꯨꯠ ꯑꯗꯨꯅ ꯈꯣꯟꯖꯦꯜ ꯍꯧꯅ ꯅꯣꯛꯂꯒ, "ꯀꯤꯁꯨ ꯀꯤꯔꯤ ꯃꯥꯜꯂꯦꯅꯦ꯫ ꯑꯩꯅ ꯍꯧꯖꯤꯛ ꯊꯥꯈꯤꯕ ꯈꯨꯄꯥꯛ ꯑꯗꯣ, ꯑꯗꯨꯅ ꯌꯨꯝꯒꯤ ꯑꯋꯥ ꯑꯅꯥꯗ ꯃꯇꯦꯡ ꯄꯥꯡꯅꯤꯡꯗꯕ ꯑꯗꯨꯒꯤꯅꯤ꯫" ꯋꯥꯐꯝ ꯑꯗꯨ ꯇꯥꯕꯗ ꯖꯨꯕꯣꯟ ꯑꯃꯗꯤ ꯃꯈꯣꯏ ꯑꯍꯨꯝꯅ, "ꯚꯨꯠ ꯑꯅꯤ, ꯑꯩꯈꯣꯏ ꯍꯌꯦꯡꯗꯒꯤ ꯏꯃꯨꯡꯒꯤ ꯃꯇꯦꯡ ꯄꯥꯡꯖꯔꯒꯦ꯫" ꯚꯨꯠ ꯑꯗꯨꯅ ꯑꯃꯨꯛ ꯃꯆꯤꯟꯗ ꯈꯨꯄꯥꯛꯅ ꯅꯝꯐꯨ ꯁꯥꯐꯨꯗ ꯀꯟꯅ ꯊꯥꯖꯤꯜꯂꯒ, "ꯃꯗꯨꯒ ꯅꯊꯤꯕꯣꯡ ꯋꯥꯔꯛꯄ ꯉꯝꯗꯕꯗꯣ ꯐꯠꯇꯕ ꯍꯤꯗꯥꯛ ꯊꯛꯄꯒꯤ ꯆꯩꯔꯥꯛꯅꯤ ꯃꯁꯤꯅ꯫" ꯃꯗꯨꯗꯁꯨ ꯑꯍꯨꯝ ꯑꯗꯨꯅ ꯌꯥꯝꯅ ꯀꯤꯅ, "ꯑꯩꯈꯣꯏ ꯃꯇꯨꯡ ꯑꯃꯨꯛ ꯍꯟꯅ ꯌꯨ ꯊꯛꯆꯔꯔꯣꯏ꯫" ꯑꯔꯣꯏꯕꯗ ꯑꯃꯨꯛ ꯃꯈꯨꯠꯁꯤꯡ ꯑꯗꯨꯗ ꯂꯤꯒꯤ ꯆꯩ ꯑꯃꯅ ꯀꯟꯊꯔꯝꯃꯤ꯫ ꯏꯕꯣꯝꯆꯥ ꯀꯞꯂꯒ, "ꯅꯤꯁꯥꯒ ꯂꯣꯏ ꯍꯟꯈ꯭ꯔꯦ ꯇꯧꯔꯤꯁꯦ꯫ ꯉꯁꯤꯁꯤꯕꯨ ꯀꯔꯤ ꯅꯨꯃꯤꯠꯅꯣ?" "ꯊꯥꯡꯖ ꯍꯥꯏꯕꯗꯣ ꯉꯁꯤ ꯑꯁꯤꯅꯤ꯫" "ꯈꯨꯠꯇ ꯑꯃꯨꯛ ꯐꯨꯔꯤꯁꯤꯅ ꯀꯔꯤꯒꯤꯅꯣ?" "ꯃꯁꯤꯅ ꯁꯦꯜ ꯇꯥꯅꯤ ꯍꯥꯏꯕꯗꯤ ꯈꯪꯗꯅ ꯅꯇꯨ ꯅꯆꯥꯗ ꯈꯨꯠ ꯊꯥꯕꯒꯤ ꯍꯩꯅꯕꯤ ꯂꯩꯕꯗꯣ, ꯃꯗꯨꯒꯤ ꯆꯩꯔꯥꯛꯅꯤ꯫" "ꯑꯩꯈꯣꯏ ꯃꯗꯨꯁꯨ ꯃꯇꯨꯡꯗ ꯑꯃꯨꯛ ꯍꯟꯅ ꯇꯧꯖꯔꯔꯣꯏ꯫ ꯑꯩꯈꯣꯏꯕꯨ ꯊꯥꯗꯣꯛꯄꯤꯔꯣ꯫" "ꯁꯦꯡꯂꯕ꯭ꯔꯥ?" ꯖꯨꯕꯣꯟꯅ, "ꯃꯣꯏꯒꯤꯗꯤ ꯈꯪꯗꯦ, ꯑꯩꯒꯤꯗꯤ ꯁꯦꯡꯖꯔꯦ꯫ ꯐꯠꯇꯕ ꯊꯕꯛ ꯑꯍꯨꯝꯁꯤꯗ ꯅꯠꯇꯦ꯫ ꯐꯠꯇꯕ ꯍꯥꯏꯕ ꯊꯕꯛꯈꯩ ꯍꯌꯦꯡꯗꯒꯤ ꯑꯃꯠꯇ ꯍꯦꯛ ꯇꯧꯖꯔꯔꯣꯏ꯫ ꯑꯩꯈꯣꯏꯕꯨ ꯊꯥꯗꯣꯛꯄꯤꯔꯣ꯫ ꯑꯩ ꯁꯤꯅꯤꯡꯗ꯭ꯔꯤ꯫ ꯏꯆꯥꯅꯨꯄꯤꯗꯣ ꯃꯄꯥ ꯑꯩ ꯌꯥꯎꯗ꯭ꯔꯕꯗꯤ ꯌꯥꯝꯅ ꯀꯞꯄꯅꯤ꯫" ꯚꯨꯠ ꯑꯗꯨꯅ ꯌꯥꯝꯅ ꯍꯔꯥꯎꯅ, "ꯅꯆꯥꯅꯨꯄꯤ ꯍꯥꯏꯕ? ꯃꯁꯛ ꯐꯖꯕ꯭ꯔꯣ? ꯑꯗꯨꯗꯤ ꯑꯩꯉꯣꯟꯗ ꯑꯣꯏꯅ ꯄꯤꯕꯤꯔꯣ꯫ ꯚꯨꯠ ꯑꯩꯉꯣꯟꯗ ꯍꯣꯡꯂꯕꯗꯤ ꯑꯋꯥꯠꯄ ꯑꯝꯇ ꯂꯩꯔꯔꯣꯏ꯫" "ꯍꯦꯔꯥ, ꯀꯔꯤ ꯋꯥꯇꯥꯅꯣ? ꯇꯥꯏꯕꯪ ꯃꯤꯕꯨ ꯀꯔꯝꯅ ꯚꯨꯠꯀ ꯆꯥꯗꯥ ꯅꯧꯗꯥꯗꯨꯅ ꯍꯤꯡꯒꯗꯧꯔꯤꯕꯅꯣ? ꯑꯗꯨꯗꯤ ꯍꯌꯦꯡꯋꯥꯏ ꯁꯤꯔꯕ ꯃꯇꯨꯡꯗ ꯑꯣꯏꯊꯣꯛꯀꯗꯧꯕꯗꯣ ꯃꯉꯥꯏꯔꯦ꯫" ꯀꯔꯤꯅꯣ? ꯑꯩꯈꯣꯏꯕꯨ ꯊꯥꯗꯣꯛꯄꯤꯔꯣ ꯍꯥꯏꯔꯒ ꯂꯨꯍꯣꯡꯕ, ꯊꯥꯖ ꯌꯣꯟꯖꯕ, ꯚꯨꯠ ꯇꯥꯏꯕꯪꯄꯥꯜ ꯍꯥꯏꯗꯅ ꯇꯧꯅꯔꯒ ꯂꯩꯔꯤꯁꯤꯕꯣ?" ꯚꯨꯠ ꯑꯗꯨꯅ, "ꯐꯔꯦ꯫ ꯅꯈꯣꯏ ꯑꯍꯨꯝꯕꯨ ꯅꯈꯣꯏꯅ ꯊꯥꯗꯣꯛꯄꯤꯌꯣ ꯍꯥꯏꯔꯕꯅꯤꯅ ꯊꯥꯗꯣꯛꯄꯤꯔꯒꯦ꯫ ꯇꯧꯕꯇꯕꯨ ꯐꯠꯇꯕ ꯊꯕꯛ ꯑꯃꯠꯇ ꯉꯁꯤꯗꯒꯤ ꯇꯧꯔꯔꯣꯏ ꯍꯥꯏꯗꯨꯅ ꯋꯥꯁꯛꯀꯗꯧꯕꯅꯤ꯫ ꯀꯔꯤꯒꯨꯝꯕ ꯋꯥꯁꯛ ꯀꯥꯏꯔꯕꯗ ꯅꯈꯣꯏ ꯑꯍꯨꯝꯃꯛ ꯑꯩꯅ ꯅꯣꯔꯣꯛꯀꯤ ꯀꯣꯝꯗ ꯂꯪꯊꯗꯨꯅ ꯃꯩꯗ ꯉꯧꯗꯨꯅ ꯅꯄꯨꯟꯁꯤ ꯑꯗꯨ ꯆꯨꯞꯄ ꯊꯝꯒꯗꯧꯔꯤꯕꯅꯤ꯫" "ꯑꯩ ꯑꯃꯨꯛ ꯍꯟꯅ ꯇꯧꯖꯔꯔꯣꯏ꯫" ꯚꯨꯠ ꯑꯗꯨꯅ, "ꯑꯩꯗꯤ ꯉꯁꯤꯗꯒꯤ, ꯍꯧꯖꯤꯛꯇꯒꯤ ꯅꯈꯣꯏ ꯑꯍꯨꯝꯕꯨ ꯃꯤꯀꯨꯞ ꯑꯃ ꯐꯥꯎꯕ ꯊꯥꯗꯅ ꯁꯦꯟꯅꯒꯅꯤꯀꯣ꯫ ꯀꯔꯤꯒꯨꯝꯕ ꯐꯠꯇꯕ ꯑꯃꯠꯇ ꯍꯦꯛ ꯂꯣꯟꯅ ꯇꯧꯔꯝꯕ ꯊꯣꯛꯂꯕꯗꯤ ꯑꯩꯕꯨ ꯐꯠꯇꯦ ꯍꯥꯏꯒꯅꯨ꯫ ꯑꯗꯣ ꯄꯨꯜꯂꯤꯕ ꯃꯤꯁꯦ ꯑꯝꯇ ꯊꯥꯗꯣꯛꯄꯤꯌꯨ꯫ ꯅꯈꯣꯏꯒꯤ ꯅꯁꯛꯁꯤꯡ ꯑꯗꯣ ꯑꯃꯨꯛꯇ ꯈꯪꯖꯍꯧꯒꯦ꯫ ꯑꯩꯈꯣꯏꯁꯨ ꯚꯨꯠ ꯃꯔꯨꯞ ꯂꯩ ꯍꯥꯏꯕꯗꯣ ꯆꯥꯎꯊꯣꯛꯆꯒꯦ꯫" "ꯚꯨꯠ ꯃꯔꯨꯞ ꯀꯥꯏꯅ ꯊꯥꯖꯤꯜꯂꯛꯀꯅꯤ꯫ ꯌꯦꯡꯕ ꯌꯥꯔꯣꯏ꯫ ꯚꯨꯠ ꯑꯩꯈꯣꯏ ꯎꯔꯗꯤ ꯅꯈꯣꯏ ꯇꯥꯏꯕꯪ ꯃꯤꯑꯣꯏꯕꯁꯤꯡ ꯑꯁꯦ ꯉꯥꯎꯏ ꯍꯥꯏꯗꯨꯅ ꯇꯧꯅꯔꯤꯕꯁꯤꯡ ꯑꯗꯨꯕꯨ ꯅꯈꯣꯏꯕꯨ ꯑꯃꯠꯇ ꯈꯪꯗ꯭ꯔꯕ꯭ꯔꯣ? ꯋꯥꯊꯤ ꯉꯥꯡꯒꯅꯨ꯫ ꯅꯈꯣꯏ ꯑꯍꯨꯝꯒꯤ ꯅꯌꯨꯝꯗ ꯊꯤꯟꯕꯤꯔꯝꯂꯒꯦ꯫" ꯑꯁꯤ ꯍꯥꯏꯗꯨꯅ ꯏꯕꯣꯝꯆꯥ ꯑꯃꯗꯤ ꯄꯤꯁꯛꯄꯨꯅ ꯆꯤꯡꯌꯥꯏꯈꯨꯜꯒꯤ ꯂꯝꯄꯥꯛꯇ ꯊꯝꯕꯤꯔꯝꯃꯤ, ꯑꯗꯨꯒ ꯖꯨꯕꯣꯟꯕꯨꯅ ꯃꯌꯨꯝꯗ ꯊꯝꯕꯤꯔꯝꯃꯤ꯫ ꯑꯗꯨꯒ ꯈꯣꯟꯖꯦꯜ ꯍꯧꯅ, "ꯍꯥꯏ ꯖꯨꯕꯣꯟ, ꯆꯦꯛꯁꯤꯟꯖꯧꯀꯣ, ꯑꯩꯈꯣꯏ ꯑꯅꯤ ꯅꯪꯕꯨ ꯀꯨꯞꯁꯦꯟ ꯁꯦꯟꯅꯒꯅꯤ꯫" ꯑꯁꯤ ꯍꯥꯏꯗꯨꯅ ꯚꯨꯠ ꯑꯅꯤꯗꯨ ꯁꯒꯣꯜ ꯊꯧꯗꯨꯅ ꯆꯠꯈ꯭ꯔꯦ꯫ ꯖꯨꯕꯣꯟꯁꯨ ꯈꯪꯕꯣꯏ ꯂꯥꯛꯄꯣꯏ ꯃꯌꯨꯝꯗ ꯐꯠ ꯆꯦꯟꯁꯤꯜꯂꯛꯂꯝꯃꯤ꯫ ꯃꯤꯁꯅꯥꯗꯨ ꯇꯣꯝꯕꯤꯒꯤ ꯃꯈꯣꯡ ꯃꯈꯨꯠ ꯍꯥꯝꯕꯤꯗꯨꯅ ꯂꯩꯔꯝꯕꯅꯤ꯫ ꯖꯨꯕꯣꯟꯅ ꯌꯥꯝꯅ ꯄꯥꯈꯠꯅ ꯆꯦꯟꯁꯤꯜꯂꯛꯇꯨꯅ ꯌꯨꯝꯒꯤ ꯄꯣꯅꯥ ꯂꯣꯟꯕꯗꯨ ꯎꯕꯗ ꯇꯣꯝꯕꯤ ꯉꯛꯅ, "ꯃꯣꯏ ꯕꯕꯥ, ꯀꯔꯤ ꯇꯧꯔꯒꯦ? ꯃꯤꯒ ꯈꯠꯅꯔꯛꯄ꯭ꯔꯣ ꯅꯪꯕꯣ?" ꯖꯨꯕꯣꯟ ꯀꯔꯤꯁꯨ ꯍꯥꯏꯗꯅ ꯃꯤꯁꯅꯥꯗꯒꯤ ꯐꯗꯤꯗꯨ ꯂꯧꯔꯒ ꯇꯣꯝꯕꯤꯒꯤ ꯃꯈꯣꯡ ꯑꯗꯨ ꯃꯥꯅ ꯑꯣꯏꯅ ꯍꯥꯝꯕꯤꯔꯝꯃꯤ꯫ ꯇꯧꯔꯤꯕ ꯃꯇꯧ ꯑꯗꯨꯗ ꯇꯣꯝꯕꯤ ꯑꯃꯗꯤ ꯃꯤꯁꯅꯥꯗꯨ ꯄꯨꯡꯉꯛ ꯉꯛꯂꯦ꯫ ꯃꯤꯁꯅꯥ ꯅꯣꯛꯂꯒ, "ꯀꯔꯤꯅꯣ ꯄꯥꯕꯨꯡ, ꯉꯁꯤ ꯇꯧꯔꯤꯗꯨꯕꯣ? ꯑꯩ ꯑꯗꯨꯝ ꯇꯧꯔꯒꯦ꯫ ꯆꯥꯛꯇꯨꯝ ꯆꯥꯊꯣꯛꯄꯤꯔꯨꯔꯣ꯫" "ꯏꯆꯥꯊꯣꯏ, ꯅꯄꯥ ꯉꯁꯤꯗꯤ ꯆꯥꯛ ꯑꯝꯇ ꯆꯥꯅꯤꯡꯗ꯭ꯔꯦ꯫ ꯑꯩ ꯅꯃꯥꯒꯤ ꯁꯦꯕꯥ ꯇꯧꯗꯕ ꯌꯥꯗꯦ꯫ ꯍꯦ, ꯅꯣꯏ ꯆꯥꯛ ꯆꯥꯗ꯭ꯔꯤꯕ꯭ꯔꯥ? ꯆꯥꯗꯕ ꯑꯣꯏꯔꯗꯤꯅꯦ, ꯆꯥꯊꯣꯛꯂꯣ꯫" "ꯃꯣꯏ ꯕꯕꯥ, ꯀꯔꯤꯅꯣ, ꯃꯤꯅ ꯎꯈ꯭ꯔꯒ ꯐꯖꯔꯣꯏ꯫ ꯈꯣꯡꯗꯣ ꯏꯆꯥꯊꯣꯏꯕꯨ ꯑꯣꯏꯅ ꯍꯥꯝꯍꯜꯂꯨ꯫" ꯖꯨꯕꯣꯟ ꯁꯥꯎꯔꯥꯡꯅꯅ, "ꯍꯩ ꯃꯃꯥ, ꯇꯨꯃꯤꯟ ꯂꯩꯌꯨ꯫ ꯑꯩꯁꯦ ꯉꯁꯤ ꯁꯤꯔꯝꯗꯧꯔꯕꯅꯤ꯫ ꯊꯋꯥꯏꯒ ꯍꯛꯆꯥꯡꯒ ꯀꯥꯏꯅꯒꯗꯧꯕ ꯈꯖꯤꯛꯇ ꯉꯥꯏꯔꯝꯂꯕꯅꯤ꯫ ꯚꯨꯠ ꯑꯅꯤꯅ ꯐꯥꯔꯨꯗꯨꯅ ꯅꯤꯡꯆꯤꯠꯇ ꯍꯤꯡꯂꯛꯂꯤꯕꯅꯤꯅꯦ꯫ ꯑꯁ, ꯄꯥꯕꯨꯡ, ꯑꯩꯅ ꯍꯥꯏꯗ꯭ꯔꯣ, ꯑꯃꯝ ꯑꯊꯦꯡꯗ ꯌꯥꯝ ꯆꯠꯀꯅꯨ, ꯚꯨꯠ ꯊꯦꯡꯅꯅꯤ ꯍꯥꯏꯗꯅ꯫ ꯑꯗꯣ ꯈꯨꯔꯥ ꯃꯥꯏꯕꯗꯣ ꯀꯧꯔꯒ ꯌꯦꯡꯍꯟꯁꯤꯔꯣ?" ꯑꯩ ꯀꯩꯁꯨ ꯇꯧꯗꯦ꯫ ꯚꯨꯠꯁꯤꯡ ꯑꯗꯨꯅ ꯑꯩꯉꯣꯟꯗ ꯀꯔꯤꯒꯨꯝꯕ ꯑꯃꯠꯇꯒꯤ ꯐꯠꯇꯕ ꯃꯤꯇ꯭ꯔꯪ ꯇꯧꯔꯛꯇꯦ꯫ ꯁꯨꯞꯅꯇꯒꯤ ꯑꯩꯒꯤ ꯐꯠꯇꯕ ꯂꯤꯆꯠ ꯑꯁꯦ ꯍꯣꯡꯗꯣꯛꯄꯤꯕ ꯈꯛꯇꯅꯤ꯫ ꯑꯩ ꯉꯁꯤꯗꯒꯤꯗꯤ ꯋꯥꯈꯜ ꯇꯥꯔꯕꯅꯤ꯫ ꯅꯃꯥꯕꯨꯁꯨ ꯋꯥꯍꯜꯂꯔꯣꯏ, ꯏꯆꯥꯕꯨꯁꯨ ꯃꯤꯃꯥꯡꯗ ꯆꯣꯞꯍꯟꯕ ꯅꯪꯂꯔꯣꯏ꯫" ꯃꯤꯁꯅꯥ ꯌꯥꯝꯅ ꯉꯛꯅ ꯃꯃꯥꯇꯣꯝꯕꯤꯗ ꯌꯦꯡꯖꯔꯝꯃꯤ꯫ ꯖꯨꯕꯣꯟꯗꯤ ꯚꯨꯠ ꯑꯗꯨꯅ ꯀꯔꯤ ꯍꯥꯏꯔꯛꯀꯅꯤ, ꯃꯇꯦꯡ ꯄꯥꯡꯂꯨꯗ꯭ꯔꯒꯅ ꯀꯔꯤ ꯆꯩꯔꯥꯛ ꯄꯤꯔꯛꯄ? ꯃꯁꯤ ꯍꯥꯏꯗꯨꯅ ꯃꯤꯀꯨꯞ ꯈꯨꯗꯤꯡꯃꯛꯇ ꯃꯃꯤꯠ ꯃꯅꯥ ꯁꯤꯡꯗꯨꯅ ꯂꯩꯔꯝꯃꯤ꯫ ꯋꯥꯔꯕꯁꯨ ꯇꯨꯝꯅꯤꯡꯂꯕꯁꯨ ꯈꯥꯡꯂꯝꯃꯤ꯫ ꯑꯁꯨꯝꯅ ꯃꯊꯪꯒꯤ ꯅꯨꯃꯤꯠꯇ ꯖꯨꯕꯣꯟ ꯑꯗꯨ ꯑꯌꯨꯛ ꯉꯟꯇꯥ ꯍꯧꯒꯠꯇꯨꯅ ꯏꯪꯈꯣꯜꯗ ꯊꯕꯛꯀ ꯁꯨꯔꯝꯃꯤ꯫ ꯃꯄꯥꯒꯤ ꯍꯣꯡꯂꯛꯂꯤꯕ ꯃꯇꯧ ꯑꯗꯨꯗ ꯃꯤꯁꯅꯥ ꯑꯃꯗꯤ ꯇꯣꯝꯕꯤ ꯌꯥꯝꯅ ꯍꯔꯥꯎꯖꯔꯝꯃꯤ꯫ ꯇꯥꯟꯖꯥ ꯑꯗꯨꯗ ꯊꯥꯗꯣꯏꯁꯨ ꯂꯥꯛꯂꯝꯃꯤ꯫ "ꯏꯃꯥ, ꯃꯤꯁꯅꯥꯁꯦ ꯑꯩꯒ ꯉꯥꯛꯇ ꯑꯁ꯭ꯋꯥꯏꯐꯥꯎꯗ ꯊꯣꯛꯂꯨꯒꯦ꯫" "ꯍꯣꯏ, ꯍꯣꯏ, ꯊꯦꯡꯗꯤ ꯊꯦꯡꯉꯛꯀꯅꯨꯀꯣ꯫" ꯊꯥꯗꯣꯏ ꯃꯣꯃꯣꯟ ꯅꯣꯛꯂꯒ, "ꯄꯥꯕꯨꯡ, ꯉꯁꯤꯗꯤ ꯊꯕꯛ ꯌꯥꯝ ꯐꯔꯝꯃꯤ꯫ ꯄ꯭ꯔꯤꯊꯤꯕꯤꯁꯦ ꯃꯊꯛ ꯃꯈꯥ ꯑꯣꯟꯈꯤꯗꯧ ꯃꯥꯜꯂꯤꯀꯣ꯫" ꯖꯨꯕꯣꯟ ꯃꯣꯃꯣꯟ ꯅꯣꯛꯂꯒ, "ꯑꯣꯟꯊꯣꯛꯍꯜꯂꯒ ꯂꯣꯏꯔꯦꯗꯅ, ꯏꯆꯥꯅꯨꯄꯤꯅꯕꯨ ꯍꯥꯏꯔꯗꯤ꯫" ꯑꯁꯨꯝꯅ ꯃꯤꯁꯅꯥ ꯑꯃꯗꯤ ꯊꯥꯗꯣꯏ ꯑꯗꯨ ꯊꯣꯔꯛꯂꯝꯃꯤ꯫ ꯃꯤꯁꯅꯥꯅ, "ꯀꯩꯅꯣ ꯊꯥꯗꯣꯏ, ꯅꯪꯅ ꯄꯪꯅꯣꯛꯇ ꯅꯣꯛꯏꯁꯤꯅ?" "ꯍꯣꯅꯦ, ꯅꯣꯏꯒꯤ ꯁꯥꯐꯕ ꯃꯥꯟꯖꯗꯣ ꯂꯥꯛꯍꯧꯕꯅꯤ꯫ ꯅꯪ ꯎꯗ꯭ꯔꯗꯤ ꯂꯩ ꯉꯝꯗ꯭ꯔꯦꯅ꯫ ꯇꯨ, ꯑꯁꯤꯗ ꯂꯦꯞꯄꯒ ꯂꯩꯔꯦ꯫ ꯉꯥꯏꯍꯥꯛ ꯋꯥꯔꯤ ꯁꯥꯟꯅꯖꯔꯣꯀꯣ꯫ ꯑꯩꯁꯨ ꯑꯩꯈꯣꯏꯒꯤꯗꯨꯒ ꯁꯥꯟꯅꯔꯨꯈꯤꯒꯦ꯫" ꯂꯨꯆꯤꯡꯕ ꯃꯣꯃꯣꯟ ꯅꯣꯛꯂꯒ, "ꯀꯩꯅꯣ ꯅꯨꯡꯁꯤꯕꯤ, ꯅꯣꯏ ꯄꯥꯕꯨꯡꯗꯨꯕꯨ ꯊꯕꯛ ꯁꯨꯍꯧꯋꯦ ꯍꯥꯏꯁꯤꯕꯣ? ꯑꯩꯅ ꯇꯥꯔꯤ ꯄꯥꯎꯁꯤꯕꯨ ꯆꯨꯝꯃꯕꯣ?" "ꯎꯝ, ꯆꯨꯝꯃꯦ꯫ ꯉꯔꯥꯡ ꯅꯨꯃꯤꯗꯥꯡ ꯚꯨꯠꯅ ꯐꯥꯔꯨꯏ ꯍꯥꯏ꯫ ꯑꯗꯨꯗꯒꯤ ꯑꯗꯨꯝ ꯊꯕꯛ ꯁꯨꯈ꯭ꯔꯦ꯫ ꯑꯩꯈꯣꯏꯗꯒ ꯉꯥꯡꯗ꯭ꯔꯦ, ꯃꯇꯦꯡꯁꯨ ꯄꯥꯡꯕꯤꯔꯦ꯫" ꯂꯨꯆꯤꯡꯕ ꯋꯥꯟꯊꯕ ꯃꯈꯩ ꯅꯣꯛꯂꯒ, "ꯍꯣ, ꯚꯨꯠꯇꯣ ꯑꯩꯅꯦ, ꯑꯗꯨꯒ ꯑꯃꯅꯅꯦ ꯄꯥꯏꯈꯣꯝꯕꯅꯦ꯫ ꯑꯩꯈꯣꯏ ꯑꯅꯤꯅ ꯁꯤꯟꯅꯔꯒ ꯅꯣꯏ ꯕꯕꯥ ꯃꯈꯣꯏ ꯑꯍꯨꯝ ꯐꯥꯔꯒ ꯆꯩꯔꯥꯛ ꯄꯤꯕꯅꯤ꯫" ꯃꯤꯁꯅꯥ ꯍꯧꯖꯤꯛꯇꯗ ꯈꯪꯂꯛꯂꯕꯗ ꯃꯕꯨꯛ ꯄꯥꯏꯕ ꯃꯈꯩ ꯅꯣꯛꯂꯦ꯫ ꯑꯁꯨꯝꯅ ꯅꯨꯃꯤꯠ ꯑꯁꯤꯗꯒꯤ ꯂꯨꯆꯤꯡꯅ ꯃꯔꯛ ꯃꯔꯛꯇ ꯚꯨꯠ ꯁꯥꯗꯨꯅ ꯑꯍꯤꯡ ꯊꯦꯡꯖꯤꯜꯂꯛꯄꯗ ꯍꯦꯛ ꯍꯦꯛ ꯂꯥꯛꯄ ꯁꯥꯗꯨꯅ ꯈꯣꯟꯖꯦꯜ ꯇꯃꯛ ꯇꯥꯍꯜꯂꯝꯃꯤ꯫ ꯃꯤꯁꯅꯥꯗꯤ ꯍꯥꯟꯅ ꯈꯪꯂꯕꯅꯤꯅ ꯃꯥꯁꯨ ꯃꯗꯨꯗ ꯌꯥꯎꯁꯤꯟꯗꯨꯅ ꯃꯄꯥꯕꯨ ꯁꯥꯟꯅꯔꯝꯃꯤ꯫ ꯖꯨꯕꯣꯟ ꯄꯨꯡꯑꯣꯟ ꯑꯣꯟꯈ꯭ꯔꯦ, ꯐꯠꯇꯕ ꯄꯨꯝꯕ ꯊꯥꯗꯣꯛꯇꯨꯅ ꯍꯧꯖꯤꯛꯇꯤ ꯑꯐꯕ ꯃꯤꯑꯣꯏ ꯍꯥꯏꯕꯗꯨ ꯑꯣꯏꯈ꯭ꯔꯦ꯫ ꯏꯃꯨꯡꯁꯨ ꯌꯥꯝꯅ ꯋꯥꯕ ꯍꯥꯏꯕꯗꯨ ꯑꯣꯏꯗ꯭ꯔꯦ꯫ ꯖꯨꯕꯣꯟꯅꯁꯨ ꯁꯨꯕ ꯅꯣꯝꯕ ꯍꯧꯔꯛꯄꯅꯤꯅ ꯑꯋꯥꯠ ꯑꯄꯥ ꯂꯩꯇ꯭ꯔꯦ꯫ ꯃꯇꯝ ꯈꯔꯒꯤ ꯃꯇꯨꯡꯗ ꯑꯍꯜ ꯃꯁꯦꯜ ꯃꯥꯡꯒꯣꯜ ꯀꯥꯟꯅꯔꯒ ꯂꯨꯆꯤꯡꯕ ꯑꯃꯁꯨꯡ ꯃꯤꯁꯅꯥꯗꯨ ꯌꯥꯝꯅ ꯆꯥꯎꯅ ꯂꯨꯍꯣꯡꯂꯝꯃꯤ꯫ ꯑꯗꯨꯒ ꯅꯨꯃꯤꯠ ꯑꯗꯨꯃꯛꯇꯗ ꯄꯥꯏꯈꯣꯝꯕ ꯑꯃꯗꯤ ꯊꯥꯗꯣꯏꯁꯨ ꯂꯨꯍꯣꯡꯂꯝꯃꯤ꯫ ꯑꯗꯨꯒ ꯅꯨꯡꯉꯥꯏ ꯌꯥꯏꯐꯅ ꯑꯋꯥꯠ ꯑꯄꯥ ꯂꯩꯇꯅ ꯄꯥꯟꯈꯤꯔꯝꯃꯤ꯫